ꯃꯨꯍꯇꯔꯝ ꯍꯖꯔꯥꯠ, ꯑꯜꯂꯥꯍ ꯔꯕꯨꯜ ꯏꯖꯠꯀꯤ ꯑꯆꯧꯕ ꯀꯔꯝꯅꯤ, ꯑꯦꯍꯁꯥꯟꯅꯤ꯫ ꯑꯜꯂꯥꯍ ꯔꯕꯨꯜ ꯏꯖꯠꯅ ꯃꯍꯧꯁꯥꯒꯨꯝꯅ ꯉꯁꯤꯁꯨ ꯖꯨꯃꯥꯒꯤ ꯅꯃꯥꯖ ꯑꯗꯥ ꯇꯧꯅꯉꯥꯏꯒꯤꯗꯃꯛꯇ ꯄꯨꯜꯍꯟꯕꯤꯔꯦ꯫ ꯃꯁꯤꯕꯨ ꯑꯜꯂꯥꯍꯅ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯂꯦꯝꯍꯧꯔꯤꯕ ꯄꯨꯟꯁꯤ ꯃꯇꯦꯛ ꯈꯔꯁꯤꯗꯁꯨ ꯑꯜꯂꯥꯍ ꯔꯕꯨꯜ ꯏꯖꯠꯅ ꯑꯩꯈꯣꯏ ꯄꯨꯝꯅꯃꯛꯄꯨ ꯅꯨꯡꯁꯤꯕꯤꯔꯒ ꯑꯃꯁꯨꯡ ꯆꯥꯟꯕꯤꯔꯒ ꯃꯍꯥꯛꯀꯤ ꯑꯍꯀꯥꯝ ꯑꯃꯁꯨꯡ ꯅꯕꯤꯒꯤ ꯇꯔꯤꯀꯥꯗ ꯃꯄꯨꯡ ꯐꯥꯅ ꯄꯨꯟꯁꯤ ꯂꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯃꯨꯍꯇꯔꯝ ꯗꯣꯁꯇꯣ, ꯍꯧꯖꯤꯛ ꯆꯠꯂꯤꯕ ꯊꯥ ꯃꯨꯍꯔꯝꯒꯤ ꯊꯥꯅꯦ꯫ ꯃꯨꯍꯔꯝꯒꯤ ꯊꯥ ꯏꯁꯂꯥꯃꯤ ꯀꯦꯂꯦꯟꯗꯔꯒꯤ ꯑꯦꯇꯕꯥꯔꯗ ꯑꯍꯥꯟꯕ ꯊꯥꯅꯦ꯫ ꯍꯥꯏꯔꯤꯕ ꯑꯍꯥꯟꯕ ꯊꯥꯁꯤꯗ ꯑꯩꯈꯣꯏꯅ ꯐꯖꯅ ꯅꯤꯡꯊꯤ ꯅꯨꯡꯉꯥꯏꯅ ꯆꯨꯝꯈ꯭ꯔꯕ, ꯆꯨꯝꯅ ꯂꯩꯈ꯭ꯔꯕ ꯑꯐꯕ ꯑꯃꯜꯁꯤꯡꯗꯨ ꯇꯧꯕꯒꯤ ꯇꯧꯐꯤꯛꯁꯦ ꯑꯜꯂꯥꯍꯅ ꯄꯤꯅꯕꯤꯈ꯭ꯔꯕ, ꯑꯗꯨ ꯑꯣꯏ ꯇꯥꯔꯒꯗꯤ ꯆꯍꯤ ꯆꯨꯞꯄꯁꯤ ꯑꯐꯕ ꯑꯃꯜ ꯇꯧꯕꯒꯤ ꯇꯧꯐꯤꯛ ꯄꯤꯅꯕꯤ ꯍꯥꯏꯕꯁꯤ ꯃꯃꯥꯡꯒꯤ ꯖꯨꯃꯥꯗ ꯈꯟꯅꯈ꯭ꯔꯦ, ꯅꯩꯅꯈ꯭ꯔꯦ꯫ ꯃꯃꯥꯡꯒꯤ ꯖꯨꯃꯥꯗ ꯖꯣ ꯃꯨꯍꯔꯝꯒꯤ 10ꯅꯤ ꯄꯥꯟꯕ ꯅꯨꯃꯤꯠ ꯑꯁꯤꯒꯤ ꯐꯖꯤꯂꯠ ꯃꯇꯤꯛ ꯃꯒꯨꯟ ꯀꯗꯥꯏꯗꯒꯤ ꯂꯥꯛꯄꯅꯣ, ꯀꯔꯝꯍꯥꯏꯅꯅꯣ ꯑꯣꯏꯔꯤꯕꯁꯤ? ꯍꯥꯏꯔꯤꯕ ꯅꯨꯃꯤꯠ ꯑꯁꯤꯗ ꯑꯆꯧ ꯑꯆꯧꯕ ꯋꯥꯔꯤ ꯀꯌꯥ, ꯋꯥꯀꯤꯌꯥꯠ ꯀꯌꯥ, ꯅꯕꯤꯗ ꯖꯣ ꯑꯜꯂꯥꯍꯒꯤ ꯃꯥꯏꯀꯩꯗꯒꯤ ꯃꯨꯑꯖꯤꯖꯥꯠ, ꯀꯔꯥꯃꯥꯠ ꯄꯤꯈꯤꯕ ꯃꯌꯥꯝꯁꯤꯡꯗꯨ ꯑꯗꯨꯒꯤ ꯃꯇꯥꯡꯗꯅꯦꯕ ꯈꯟꯅꯈ꯭ꯔꯤꯕꯁꯤ꯫ ꯑꯗꯨꯒ ꯖꯣ ꯑꯗꯨꯒꯨꯝꯂꯕ 10ꯅꯤ ꯄꯥꯟꯕ ꯃꯨꯍꯔꯝꯒꯤ ꯑꯁꯨꯔꯥ ꯍꯥꯏꯔꯤꯕ ꯅꯨꯃꯤꯠ ꯑꯁꯤꯗ ꯖꯣ ꯅꯕꯤ ꯑꯂꯩꯍꯤ ꯁꯂꯥꯇꯨ ꯋꯁꯂꯥꯝꯁꯤ ꯗꯨꯅꯤꯌꯥꯗꯒꯤ ꯆꯠꯈ꯭ꯔꯕ ꯃꯇꯨꯡꯗꯨꯗ ꯈ꯭ꯋꯥꯏꯗꯒꯤ ꯁꯥꯊꯤꯕ ꯇꯥꯔꯤꯈ, ꯈ꯭ꯋꯥꯏꯗꯒꯤ ꯑꯗꯨꯒꯨꯝꯂꯕ ꯌꯦꯡꯕ ꯃꯇꯝꯗ ꯏꯁꯂꯥꯃꯤ ꯇꯥꯔꯤꯈꯀꯤ ꯑꯦꯇꯕꯥꯔꯗ ꯌꯥꯝꯅ ꯃꯣꯠꯄ ꯑꯗꯨꯒꯨꯝꯂꯕ ꯑꯦꯛ ꯋꯥꯀꯤꯌꯥꯠ ꯑꯃ ꯊꯣꯛꯈꯤꯑꯕ, ꯔꯨꯅꯨꯃꯥ ꯑꯣꯏꯈꯤꯑꯕ꯫ ꯍꯥꯏꯔꯤꯕ ꯋꯥꯀꯤꯌꯥꯠ ꯑꯁꯤꯁꯨ ꯑꯗꯨꯒꯨꯝꯂꯕ ꯃꯨꯍꯔꯝꯒꯤ 10ꯅꯤ ꯄꯥꯟꯕ ꯅꯨꯃꯤꯠꯇ ꯑꯣꯏꯈꯤꯕ꯫ ꯑꯗꯨꯅ ꯃꯨꯍꯔꯝꯒꯤ 10ꯅꯤ ꯄꯥꯟꯕꯁꯤ ꯑꯗꯨꯒꯤ ꯋꯥꯀꯤꯌꯥꯠꯇꯨꯒ, ꯑꯗꯨꯒꯤ ꯋꯥꯔꯤꯗꯨꯒ ꯃꯔꯤ ꯂꯩꯅꯕ ꯃꯤꯁꯛꯁꯤꯡꯗꯨ, ꯍꯦꯟꯅ ꯃꯔꯤ ꯂꯩꯅꯕ ꯃꯤꯁꯛꯁꯤꯡꯗꯨꯅ ꯌꯥꯝꯅ ꯍꯥꯏꯂꯥꯏꯠ ꯇꯧꯈꯤꯕ꯫ ꯑꯗꯨꯅ ꯁꯤꯒꯤ ꯋꯥꯔꯤꯁꯤꯁꯨ ꯑꯩꯈꯣꯏꯅ ꯈꯪꯗꯕ ꯌꯥꯗ꯭ꯔꯕꯅꯦꯅ ꯈꯜꯂꯒꯅꯦꯕ ꯑꯩꯅ ꯉꯁꯤ ꯑꯩꯈꯣꯏꯅ ꯅꯩꯅꯒꯗꯧꯔꯤꯕꯁꯤ꯫ ꯀꯔꯝꯕ ꯑꯗꯨꯒꯨꯝꯂꯕ ꯏꯁꯂꯥꯃꯤ ꯇꯥꯔꯤꯈꯇ ꯈ꯭ꯋꯥꯏꯗꯒꯤ ꯃꯣꯠꯄ ꯑꯃꯁꯨꯡ ꯈ꯭ꯋꯥꯏꯗꯒꯤ ꯊꯃꯣꯏꯁꯤꯅ ꯅꯨꯡꯉꯥꯏꯇꯕ ꯑꯗꯨꯒꯨꯝꯂꯕ ꯋꯥꯔꯤ ꯑꯗꯨ ꯀꯔꯝꯕ ꯋꯥꯔꯤꯅꯣ ꯍꯥꯏꯕꯗꯨꯒꯤ ꯃꯇꯥꯡꯗ ꯍꯥꯏꯐꯦꯠ ꯆꯥꯎꯔꯥꯛꯄꯅꯦꯕ ꯑꯩꯅ ꯈꯟꯅꯒꯗꯧꯔꯤꯕ ꯑꯃꯁꯨꯡ ꯅꯩꯅꯒꯗꯧꯔꯤꯕꯁꯤ꯫ ꯅꯕꯤ ꯑꯂꯩꯍꯤ ꯁꯂꯥꯇꯨ ꯋꯁꯂꯥꯝꯁꯤ ꯆꯠꯈ꯭ꯔꯕ ꯃꯇꯨꯡꯗꯨꯗ ꯑꯗꯨꯒꯨꯝꯂꯕ ꯁꯥꯊꯤꯕ ꯋꯥꯀꯤꯌꯥꯠꯁꯤ ꯀꯔꯝꯕ? ꯖꯣ ꯀꯔꯕꯂꯥꯒꯤ ꯃꯩꯗꯥꯟꯗ ꯍꯖꯔꯠ ꯏꯃꯥꯝ ꯍꯨꯁꯦꯟ ꯔꯗꯤꯌꯜꯂꯥꯍꯨ ꯇꯥꯂꯥ ꯑꯟꯍꯨ, ꯖꯣ ꯅꯕꯤ ꯑꯂꯩꯍꯤ ꯁꯂꯥꯇꯨ ꯋꯁꯂꯥꯝꯅ ꯈ꯭ꯋꯥꯏꯗꯒꯤ ꯂꯨꯅ ꯆꯥꯟꯅ ꯊꯝꯃꯝꯕ, ꯅꯨꯡꯁꯤꯅ ꯊꯝꯃꯝꯕ ꯃꯍꯥꯛꯀꯤ ꯂꯛꯇꯦꯔꯤ ꯖꯤꯒꯔ, ꯅꯨꯔꯦ ꯅꯖꯔ, ꯍꯖꯔꯠ ꯐꯥꯇꯤꯃꯥ ꯔꯗꯤꯌꯜꯂꯥꯍꯨ ꯇꯥꯂꯥ ꯑꯟꯍꯥꯒꯤ ꯃꯆꯥꯅꯨꯄꯥ ꯍꯖꯔꯠ ꯏꯃꯥꯝ ꯍꯨꯁꯦꯟꯕꯨ ꯀꯔꯤꯒꯨꯝꯕ ꯄꯣꯠꯁꯛ ꯑꯃ ꯐꯥꯎꯕ ꯃꯔꯝ ꯂꯩꯇꯕꯤꯗ ꯁꯨꯝꯅꯈꯛꯀꯤ ꯍꯨꯀꯨꯃꯠ ꯑꯃꯁꯨꯡ ꯗꯧꯂꯠꯀꯤ ꯅꯁꯥꯗ ꯁꯍꯤꯗ ꯇꯧꯈꯤꯕꯒꯤ ꯋꯥꯔꯤꯁꯦ ꯀꯌꯥꯃꯠ ꯐꯥꯎꯕ ꯑꯗꯨꯝ ꯂꯤꯔꯗꯕꯅꯦꯕ꯫ ꯀꯌꯥꯃꯠ ꯐꯥꯎꯕ ꯃꯨꯁꯜꯃꯥꯟꯁꯤꯡꯁꯦ ꯌꯥꯗ ꯊꯝꯃꯗꯕꯅꯦꯕ, ꯅꯤꯡꯁꯤꯡꯒꯗꯕꯅꯦꯕ꯫ ꯀꯔꯤ ꯃꯔꯝꯒꯤꯅꯣ ꯍꯥꯏꯕ ꯃꯇꯝꯗ, ꯑꯗꯨꯒꯤ ꯋꯥꯔꯤ ꯑꯗꯨ ꯌꯥꯝꯅ ꯊꯃꯣꯏ ꯁꯣꯛꯀꯗꯕ ꯃꯨꯁꯜꯃꯥꯟꯁꯤꯡꯁꯤꯗ ꯑꯣꯏꯈꯤꯕꯒꯤ ꯃꯔꯝꯗꯒꯤꯅꯦ꯫ ꯃꯣꯍꯇꯔꯝ ꯗꯣꯁꯇꯣ, ꯏꯃꯥꯝ ꯍꯨꯁꯦꯟ ꯀꯅꯥꯅꯣ ꯑꯩꯈꯣꯏꯅ ꯍꯥꯏꯕꯒꯤ ꯃꯊꯧ ꯇꯥꯗ꯭ꯔꯦꯕ꯫ ꯀꯔꯤ ꯃꯔꯝꯒꯤꯅꯣ ꯍꯥꯏꯕ ꯃꯇꯝꯗ, ꯏꯃꯥꯝ ꯍꯨꯁꯦꯟ ꯔꯗꯤꯌꯜꯂꯥꯍꯨ ꯇꯥꯂꯥ ꯑꯟꯍꯨ ꯍꯥꯏꯔꯤꯕ ꯃꯤꯁꯛ ꯑꯁꯤ ꯑꯗꯨꯒꯨꯝꯂꯕ ꯅꯕꯤ ꯑꯂꯩꯍꯤ ꯁꯂꯥꯇꯨ ꯋꯁꯁꯂꯥꯝꯒꯤ ꯃꯇꯣꯟꯒꯤ ꯃꯆꯥ ꯍꯖꯔꯠ ꯑꯂꯤ ꯔꯗꯤꯌꯜꯂꯥꯍꯨ ꯇꯥꯂꯥ ꯑꯟꯍꯨꯒꯤ ꯃꯆꯥꯅꯨꯄꯥꯅꯦꯕ꯫ ꯍꯖꯔꯠ ꯐꯥꯇꯤꯃꯥ, ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯈ꯭ꯋꯥꯏꯗꯒꯤ ꯃꯍꯥꯛꯅ ꯅꯨꯡꯁꯤꯖꯕꯤ ꯃꯍꯥꯛꯀꯤ ꯃꯆꯥꯅꯨꯄꯤꯗꯨꯒꯤ ꯃꯆꯥꯅꯨꯄꯥꯅꯦꯕ ꯍꯖꯔꯠ ꯍꯨꯁꯦꯟ ꯔꯗꯤꯌꯜꯂꯥꯍꯨ ꯇꯥꯂꯥ ꯑꯟꯍꯨ ꯍꯥꯏꯔꯤꯕꯁꯤ꯫ ꯍꯖꯔꯠ ꯍꯨꯁꯦꯟꯒꯤ ꯃꯇꯥꯡꯗꯅꯦꯕ ꯅꯕꯤ ꯑꯂꯩꯍꯤ ꯁꯂꯥꯇꯨ ꯁꯂꯥꯝꯅ ꯍꯥꯏꯕꯤꯔꯝꯃꯤꯕꯁꯤ, ꯑꯗꯨꯒꯨꯝꯂꯕ ꯖꯟꯅꯠꯀꯤ ꯁꯔꯗꯥꯔ, ꯖꯟꯅꯠꯀꯤ ꯅꯧꯖꯋꯥꯟꯁꯤꯡꯁꯤꯒꯤ ꯁꯔꯗꯥꯔ ꯑꯣꯏꯒꯗꯧꯔꯤꯕ ꯃꯤꯁꯛ ꯑꯁꯤ ꯑꯩꯒꯤ ꯍꯨꯁꯦꯟꯁꯤꯅꯦꯅ ꯍꯥꯏꯔꯝꯂꯕꯅꯦ꯫ ꯑꯗꯨꯒ ꯍꯖꯔꯠ ꯑꯂꯤ ꯈꯂꯤꯐꯥ ꯃꯔꯤꯁꯨꯕꯒꯤ ꯃꯆꯥꯅꯨꯄꯥꯅꯦ꯫ ꯍꯖꯔꯠ ꯍꯨꯁꯦꯟꯒꯤ ꯇꯥꯔꯤꯐ ꯇꯧꯕꯒꯤ, ꯃꯍꯥꯛꯀꯤ ꯇꯥꯔꯨꯐ ꯇꯧꯕꯒꯤ ꯑꯩꯈꯣꯏꯅ ꯗꯔꯀꯥꯔ ꯑꯣꯏꯗ꯭ꯔꯦꯕ꯫ ꯍꯖꯔꯠ ꯍꯨꯁꯦꯟ ꯂꯣꯏꯅꯃꯛ ꯈꯪꯂꯕ ꯉꯥꯛꯇꯅꯦꯕ ꯑꯌꯥꯝꯕꯅ꯫ ꯍꯖꯔꯠ ꯍꯨꯁꯦꯟꯒꯤ ꯃꯇꯥꯡꯗ ꯑꯩꯈꯣꯏꯅ ꯈꯪꯅꯤꯡꯉꯒꯅ ꯇꯣꯉꯥꯟꯅ ꯖꯨꯃꯥꯟ ꯑꯃ ꯅꯠꯇ꯭ꯔꯒ ꯑꯅꯤꯒꯤ ꯃꯇꯥꯡꯗ ꯕꯌꯥꯟ ꯇꯧꯗ꯭ꯔꯤ ꯐꯥꯎꯕ ꯑꯩꯈꯣꯏꯒꯤ ꯒ꯭ꯌꯥꯟ ꯇꯥꯔꯣꯏꯕ ꯍꯖꯔꯠ ꯏꯃꯥꯝ ꯍꯨꯁꯦꯟ ꯍꯥꯏꯔꯤꯕ ꯃꯤꯁꯛ ꯑꯁꯤ ꯀꯅꯥꯅꯣ ꯍꯥꯏꯕꯁꯤ꯫ ꯉꯁꯤ ꯑꯩꯅ ꯅꯩꯅꯒꯗꯧꯔꯤꯕꯁꯤ ꯆꯥꯎꯔꯥꯛꯄ ꯀꯔꯝꯕ, ꯖꯣ ꯀꯔꯕꯂꯥꯒꯤ ꯃꯩꯗꯥꯟꯗ ꯁꯍꯤꯗ ꯑꯣꯏꯈ꯭ꯔꯤꯕꯁꯤꯒꯤ ꯃꯔꯝꯁꯤ ꯀꯔꯝꯍꯥꯏꯅꯅꯣ, ꯀꯔꯤ ꯃꯔꯝꯗꯒꯤ ꯁꯍꯤꯗ ꯇꯧꯈ꯭ꯔꯤꯕꯅꯣ, ꯀꯔꯤ ꯃꯔꯝꯗꯒꯤ ꯌꯥꯝꯅ ꯁꯥꯊꯤꯅ ꯍꯖꯔꯠ ꯏꯃꯥꯝ ꯍꯨꯁꯦꯟꯕꯨ ꯗꯨꯅꯤꯌꯥꯗꯒꯤ ꯔꯨꯈꯁꯠ ꯑꯣꯏꯈ꯭ꯔꯤꯕꯅꯣ, ꯁꯍꯤꯗ ꯇꯧꯈ꯭ꯔꯤꯕꯅꯣ ꯍꯥꯏꯕꯗꯨꯒꯤ ꯆꯥꯎꯔꯥꯛꯄꯅꯦꯕ ꯑꯩꯈꯣꯏꯅ ꯈꯪꯅꯒꯗꯧꯔꯤꯕꯁꯤ꯫ ꯑꯗꯨꯅ ꯃꯨꯟꯅ ꯇꯥꯗ꯭ꯔꯒꯗꯤ ꯁꯤꯁꯨ ꯒ꯭ꯌꯥꯟ ꯇꯥꯔꯣꯏꯕ꯫ ꯌꯦꯡꯉꯣ, ꯅꯕꯤ ꯑꯂꯩꯍꯤ ꯁꯂꯥꯇꯨ ꯋꯁꯁꯂꯥꯝ ꯗꯨꯅꯤꯌꯥꯗꯒꯤ ꯔꯨꯈꯁꯠ ꯑꯣꯏꯈ꯭ꯔꯕ ꯃꯇꯨꯡꯗ ꯈꯂꯤꯐꯥ ꯑꯣꯏꯔꯤꯕꯁꯤ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨ꯫ ꯆꯍꯤ 2ꯒ ꯊꯥ 3ꯁꯤ ꯃꯍꯥꯛꯅ ꯈꯂꯤꯐꯥ ꯄꯥꯏꯔꯦ꯫ ꯑꯗꯨꯒꯤ ꯃꯇꯨꯡ ꯑꯗꯨꯗ ꯍꯖꯔꯠ ꯎꯃꯔ ꯔꯗꯤꯌꯜꯂꯥꯍꯨ ꯇꯥꯂꯥ ꯑꯟꯍꯨꯁꯤ ꯈꯂꯤꯐꯥꯅꯦꯕ ꯄꯥꯏꯔꯤꯕꯁꯤ꯫ ꯍꯖꯔꯠ ꯎꯃꯔ ꯔꯗꯤꯌꯜꯂꯥꯍꯨ ꯇꯥꯂꯥ ꯑꯟꯍꯨꯁꯤ ꯈꯂꯤꯐꯥꯁꯤ ꯃꯥꯅ ꯄꯥꯏꯔꯤꯉꯩ ꯃꯇꯝꯗ ꯀꯅꯥꯒꯨꯝꯕ ꯃꯤꯁꯛ ꯑꯃ ꯐꯥꯎꯕ ꯐꯦꯔꯐꯥꯔ ꯍꯥꯏꯕ ꯉꯝꯕ ꯑꯃ ꯐꯥꯎꯕ ꯂꯩꯇꯦꯕ꯫ ꯍꯖꯔꯠ ꯎꯃꯔ ꯖꯣ ꯃꯥꯜꯒꯤ ꯑꯦꯇꯕꯥꯔꯗ ꯑꯃꯁꯨꯡ ꯖꯥꯟꯒꯤ ꯑꯦꯇꯕꯥꯔꯗ, ꯃꯍꯥꯛꯀꯤ ꯑꯗꯨꯒꯨꯝꯂꯕ ꯄꯥꯡꯒꯜ ꯊꯧꯅꯥꯒꯤ ꯑꯦꯇꯕꯥꯔꯗ ꯈ꯭ꯋꯥꯏꯗꯒꯤ ꯀꯟꯕ ꯊꯧꯕꯅꯦꯅ ꯃꯌꯥꯝꯅ ꯂꯧꯅꯔꯤꯕ ꯑꯗꯨꯒꯨꯝꯂꯕ ꯍꯖꯔꯠ ꯎꯃꯔ, ꯃꯥꯅ ꯈꯂꯤꯐꯥ ꯄꯥꯏꯔꯛꯄ ꯃꯇꯝꯗꯅꯦꯕ ꯗꯨꯅꯤꯌꯥꯁꯤ ꯁꯤꯟꯕ ꯊꯨꯡꯅ ꯑꯌꯥꯝꯕ ꯃꯐꯝꯁꯤꯡꯗ ꯃꯥꯒꯤ ꯍꯨꯀꯨꯃꯠ ꯌꯧꯈ꯭ꯔꯤꯕꯁꯤ꯫ ꯃꯍꯥꯛꯀꯤ ꯍꯨꯀꯨꯃꯠꯀꯤ ꯃꯇꯝꯁꯤꯗ ꯀꯅꯥ ꯑꯃ ꯐꯥꯎꯅ ꯕꯒꯥꯋꯠ ꯇꯧꯕ ꯑꯃꯁꯨꯡ ꯍꯨꯀꯨꯃꯠꯀꯤ ꯈꯤꯂꯥꯐꯇ ꯋꯥ ꯉꯥꯡꯕ ꯉꯝꯕ ꯃꯤꯁꯛ ꯑꯃ ꯐꯥꯎꯕ ꯂꯩꯇꯦꯕ꯫ ꯃꯥꯒꯤ ꯃꯃꯥꯡꯗ ꯏꯟꯁꯥꯟ ꯃꯤꯑꯣꯏꯕꯗꯤ ꯁꯝꯕꯁꯤ ꯀꯤꯕꯇ ꯅꯠꯇꯅ ꯑꯗꯨꯒꯨꯝꯂꯕ ꯁꯩꯇꯥꯟ ꯐꯥꯎꯕ ꯃꯥꯅ ꯆꯠꯈꯤꯕ ꯂꯝꯕꯤꯁꯤꯗ ꯁꯝꯗꯦꯕ꯫ ꯁꯤꯅꯦꯕ ꯍꯖꯔꯠ ꯎꯃꯔ ꯍꯥꯏꯔꯤꯕꯁꯤ꯫ ꯍꯖꯔꯠ ꯎꯃꯔ ꯑꯗꯨꯒꯨꯝꯂꯕ ꯖꯂꯤꯂꯨꯜ ꯀꯗ꯭ꯔ ꯁꯍꯥꯕꯤꯁꯤꯡꯒꯤ ꯃꯅꯨꯡꯗꯒꯤ ꯑꯃꯅꯦꯕ꯫ ꯍꯖꯔꯠ ꯑꯕꯨ ꯕꯀꯔ ꯁꯤꯗꯤꯛꯀꯤ ꯃꯈꯥꯗ ꯃꯇꯤꯛ ꯃꯒꯨꯟ ꯂꯩꯕꯗ ꯍꯖꯔꯠ ꯎꯃꯔ ꯂꯩꯔꯤꯃꯦꯕ꯫ ꯃꯥꯒꯤ ꯁꯨꯝꯅꯈꯛꯀꯤ ꯔꯥꯏ ꯈꯛꯇꯗ ꯑꯜꯂꯥꯍꯅ ꯀꯨꯔꯥꯟ ꯅꯥꯖꯤꯜ ꯇꯧꯔꯛꯏꯃꯦꯕ ꯃꯐꯝ ꯀꯌꯥꯗ꯫ ꯑꯗꯨꯒꯨꯝꯂꯕ ꯎꯃꯔꯅꯦꯕ꯫ ꯍꯖꯔꯠ ꯎꯃꯔꯒꯤ ꯃꯇꯥꯡꯗ ꯅꯕꯤꯅ ꯍꯥꯏꯔꯤꯕꯁꯤ, "ꯑꯩꯒꯤ ꯇꯨꯡꯗ ꯀꯔꯤꯒꯨꯝꯕ ꯅꯕꯤ ꯁꯦꯝꯒꯗꯕ ꯂꯩꯔꯕ, ꯑꯜꯂꯥꯍꯅ ꯅꯕꯤ ꯊꯥꯔꯛꯀꯗꯕ ꯂꯩꯔꯕ, ꯑꯗꯨ ꯑꯣꯏꯇꯥꯔꯒꯗꯤ ꯍꯖꯔꯠ ꯎꯃꯔꯁꯤ ꯅꯕꯤ ꯊꯥꯔꯛꯀꯅꯤ" ꯍꯥꯏꯔꯤꯕꯅꯦ꯫ ꯃꯍꯥꯛꯀꯤ ꯈꯤꯂꯥꯐꯠꯇ ꯀꯔꯤꯒꯨꯝꯕ ꯄꯣꯠꯁꯛ ꯑꯃ ꯐꯥꯎꯕ ꯂꯩꯇꯦꯕ꯫ ꯍꯖꯔꯠ ꯎꯃꯔ ꯑꯗꯨꯒꯨꯝꯂꯕ ꯍꯤꯖ꯭ꯔꯤꯒꯤ 24ꯁꯨꯕꯗ ꯃꯍꯥꯛꯁꯤꯁꯨ ꯁꯍꯤꯗ ꯇꯧꯈ꯭ꯔꯦ꯫ ꯑꯗꯨꯒꯤ ꯃꯇꯨꯡ ꯑꯗꯨꯗ ꯄꯥꯏꯔꯛꯏꯕꯁꯤ ꯍꯖꯔꯠ ꯎꯁꯃꯥꯟꯅꯦꯕ ꯄꯥꯏꯔꯤꯕꯁꯤ꯫ ꯍꯖꯔꯠ ꯎꯁꯃꯥꯟ ꯌꯥꯝꯅ ꯊꯣꯠꯄ ꯅꯧꯕ ꯃꯤꯖꯥꯖꯇ, ꯃꯍꯥꯛꯀꯤ ꯍꯨꯀꯨꯃꯠꯁꯤꯗ ꯀꯅꯥ ꯑꯃ ꯐꯥꯎꯕꯗ ꯚꯥꯏ ꯖꯨꯜꯃ ꯇꯧꯗꯕ, ꯀꯅꯥ ꯑꯃ ꯐꯥꯎꯒꯤ ꯃꯕꯨꯛ ꯅꯥꯗꯅꯕ ꯊꯕꯛꯁꯤꯗ ꯑꯗꯨꯝ ꯇꯧꯔ ꯂꯩꯔꯝꯃꯦꯕ꯫ ꯍꯪꯒꯠꯂꯝꯃ ꯃꯤ ꯑꯃꯗ ꯋꯥ ꯉꯥꯡꯕ ꯉꯝꯕ ꯑꯗꯨꯒꯨꯝꯂꯕ ꯁꯍꯥꯕꯤꯁꯤꯡꯗꯨꯒꯤ ꯃꯅꯨꯡꯗꯒꯤ ꯑꯃꯅꯦꯕ꯫ ꯃꯍꯥꯛꯁꯨ ꯌꯥꯝꯅ ꯊꯣꯠꯄ ꯅꯧꯕ ꯁꯍꯥꯕꯤꯅꯦꯕ꯫ ꯑꯗꯨꯅ ꯃꯍꯥꯛꯀꯤ ꯍꯨꯀꯨꯃꯠꯁꯤꯗ ꯕꯒꯥꯋꯠ ꯇꯧꯕ ꯃꯤꯁꯛꯁꯤꯡ, ꯖꯣ ꯍꯨꯀꯨꯃꯠꯀꯤ ꯈꯤꯂꯥꯐꯇ ꯋꯥ ꯉꯥꯡꯕ ꯃꯤꯁꯛꯁꯤꯡ, ꯖꯣ ꯍꯨꯀꯨꯃꯠꯁꯤꯕꯨ ꯈꯇꯝ ꯇꯧꯒꯗꯕꯅꯤ, ꯈꯤꯂꯥꯐꯠꯁꯤꯕꯨ ꯈꯇꯝ ꯇꯧꯒꯗꯕꯅꯦꯅ ꯈꯟꯕ ꯃꯤꯁꯛꯁꯤꯡ, ꯑꯗꯨꯒꯨꯝꯂꯕ ꯃꯨꯅꯥꯐꯤꯛ ꯑꯣꯏꯕ ꯃꯤꯁꯛꯁꯤꯡꯗꯨ ꯑꯗꯨꯗꯒꯤ ꯊꯣꯛꯄ ꯍꯧꯔꯛꯑꯕꯅꯦꯕ꯫ ꯑꯗꯨꯒꯨꯝꯂꯕ ꯀꯥꯡꯕꯨꯁꯤꯡꯗꯨꯅ ꯍꯖꯔꯠ ꯎꯁꯃꯥꯟ ꯔꯗꯤꯌꯜꯂꯥꯍꯨ ꯇꯥꯂꯥ ꯑꯟꯍꯨꯁꯨ ꯀꯨꯔꯥꯟ ꯇꯤꯂꯥꯋꯠ ꯇꯧꯔꯤꯉꯩ ꯃꯔꯛꯁꯤꯗ ꯀꯣꯏꯁꯤꯜꯂꯒ ꯃꯨꯍꯥꯁꯔꯥ ꯇꯧꯔꯒ ꯃꯍꯥꯛꯄꯨꯁꯨꯅꯦ ꯁꯍꯤꯗ ꯇꯧꯈ꯭ꯔꯤꯕꯁꯤ꯫ 35 ꯍꯤꯖ꯭ꯔꯤ ꯁꯨꯕꯁꯤꯗ ꯃꯍꯥꯛꯁꯨ ꯁꯍꯤꯗ ꯇꯧꯈ꯭ꯔꯦ꯫ ꯁꯤꯒꯤ ꯃꯇꯨꯡꯗ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯈꯤꯂꯥꯐꯠꯇꯅꯦꯕ, ꯃꯔꯤꯁꯨꯕ ꯈꯤꯂꯥꯐꯠ ꯃꯍꯥꯛꯁꯤ ꯂꯥꯛꯑꯦ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨꯁꯤ ꯈꯤꯂꯥꯐꯠ ꯑꯣꯏꯔꯕ ꯃꯇꯨꯡꯁꯤꯗ, ꯖꯣ ꯁꯥꯝꯒꯤ ꯒꯕꯔꯅꯔ ꯑꯣꯏꯔꯤꯕ ꯃꯤꯁꯛ ꯑꯁꯤ ꯍꯖꯔꯠ ꯑꯃꯤꯔꯦ ꯃꯥꯋꯤꯌꯥ ꯔꯗꯤꯌꯜꯂꯥꯍꯨ ꯇꯥꯂꯥ ꯑꯟꯍꯨ, ꯁꯤꯒꯤ ꯃꯤꯁꯛꯁꯤ, ꯁꯤꯒꯤ ꯁꯍꯥꯕꯥꯁꯤ ꯃꯃꯤꯡ ꯈꯪꯖꯜꯂꯨ꯫ ꯍꯖꯔꯠ ꯑꯃꯤꯔꯦ ꯃꯥꯋꯤꯌꯥ ꯔꯗꯤꯌꯜꯂꯥꯍꯨ ꯇꯥꯂꯥ ꯑꯟꯍꯨ ꯁꯥꯝ ꯐꯂꯁꯇꯤꯟꯒꯤ ꯒꯕꯔꯅꯔ ꯑꯣꯏꯕ ꯃꯤꯁꯛ ꯑꯃꯅꯦꯕ ꯃꯍꯥꯛꯁꯦ꯫ ꯍꯖꯔꯠ ꯎꯃꯔꯒꯤ ꯗꯣꯔꯗꯒꯤ ꯃꯍꯥꯛꯁꯤ ꯑꯗꯨꯒꯨꯝꯂꯕ ꯁꯥꯝ ꯐꯂꯁꯇꯤꯟꯁꯤꯒꯤ ꯒꯣꯕꯔꯅꯔ ꯑꯣꯏꯔꯒ ꯂꯩꯔꯕ ꯃꯤꯁꯛ ꯑꯃꯅꯦꯕ꯫ ꯃꯍꯥꯛꯅ ꯍꯖꯔꯠ ꯑꯂꯤꯗ ꯍꯥꯏꯔꯤꯕꯁꯤ, "ꯑꯦ ꯑꯂꯤ, ꯅꯍꯥꯛꯁꯨ ꯀꯤꯕꯥꯔꯦ ꯁꯍꯥꯕꯤꯁꯤꯡꯁꯤꯒꯤ, ꯖꯣ ꯁꯍꯥꯕꯤꯒꯤ ꯑꯆꯧꯕ ꯁꯍꯥꯕꯤꯁꯤꯡꯗꯨꯒꯤ ꯃꯅꯨꯡꯗꯒꯤ ꯑꯃꯅꯤ, ꯑꯁꯔꯦ ꯃꯨꯕꯁꯔꯥꯒꯤ ꯃꯅꯨꯡꯗꯒꯤ ꯑꯃꯅꯤ, ꯅꯍꯥꯛꯅ ꯈꯤꯂꯥꯐꯠ ꯄꯥꯏꯔꯦ, ꯑꯗꯨ ꯑꯣꯏ ꯇꯥꯔꯒꯗꯤ ꯖꯣ ꯍꯖꯔꯠ ꯎꯁꯃꯥꯟꯕꯨ ꯀꯇꯜ ꯇꯧꯔꯤꯕ, ꯍꯖꯔꯠ ꯎꯁꯃꯥꯟꯕꯨ ꯁꯍꯤꯗ ꯇꯧꯔꯤꯕ ꯃꯤꯁꯛ ꯑꯗꯨꯒꯤ ꯕꯗꯂꯥ ꯂꯧꯒꯗꯕꯅꯤ꯫ ꯃꯈꯣꯏꯒꯤꯕꯨ ꯖꯕ ꯇꯛꯀꯤ ꯕꯗꯂꯥ ꯂꯧꯗ꯭ꯔꯤ ꯐꯥꯎꯕ ꯅꯍꯥꯛꯀꯤ ꯈꯤꯂꯥꯐꯠꯇꯣ ꯐꯖꯅ ꯄꯥꯏꯔꯨꯈꯤꯅꯨ, ꯍꯨꯀꯨꯃꯠꯇ ꯐꯖꯅ ꯐꯝꯃꯨꯈꯤꯅꯨ, ꯅꯪ ꯇꯧꯒꯅꯨ" ꯍꯥꯏꯕꯅꯦꯕ꯫ ꯍꯖꯔꯠ ꯑꯃꯤꯔꯦ ꯃꯥꯋꯤꯌꯥ ꯔꯗꯤꯌꯜꯂꯥꯍꯨ ꯇꯥꯂꯥ ꯑꯟꯍꯨꯁꯤꯅ ꯍꯖꯔꯠ ꯑꯂꯤꯅ ꯍꯥꯏꯔꯤꯕꯁꯤ, "ꯑꯦ ꯑꯃꯤꯔꯦ ꯃꯥꯋꯤꯌꯥ, ꯅꯍꯥꯛꯅ ꯈꯪꯂꯤꯕ ꯉꯥꯛꯇꯅꯤ, ꯍꯨꯀꯨꯃꯠ ꯑꯩ ꯍꯧꯖꯤꯛ ꯈꯛꯇ ꯉꯥꯏꯔꯤ ꯄꯥꯏꯔꯤꯕꯁꯤ, ꯈꯤꯂꯥꯐꯠ ꯑꯩꯅ ꯍꯧꯖꯤꯛ ꯈꯛꯇ ꯉꯥꯏꯔꯤ ꯄꯥꯏꯔꯤꯕꯁꯤ, ꯍꯧꯖꯤꯛ ꯈꯛꯇ ꯄꯥꯏꯔꯤꯕꯅꯤꯅ ꯑꯩꯈꯣꯏꯗ ꯇꯥꯀꯠ, ꯄꯥꯡꯒꯜ, ꯊꯧꯅꯥ, ꯄꯩꯁꯥ ꯅꯨꯡꯁꯥꯒꯤ ꯑꯦꯇꯕꯥꯔꯗ ꯌꯥꯝꯅ ꯀꯝꯖꯣꯔ ꯑꯣꯏꯔꯤ, ꯍꯨꯀꯨꯃꯠꯁꯤ ꯅꯣꯞꯄꯤ, ꯑꯗꯨꯅ ꯍꯨꯀꯨꯃꯠꯁꯤ ꯈꯔ ꯀꯟꯈꯠꯍꯟꯈꯤꯁꯤ꯫ ꯑꯗꯨꯒꯤ ꯃꯇꯨꯡ ꯑꯗꯨꯗꯁꯨ ꯍꯖꯔꯠ ꯎꯁꯃꯥꯟꯕꯨ ꯀꯇꯜ ꯇꯧꯔꯤꯕ, ꯍꯖꯔꯠ ꯎꯁꯃꯥꯟ ꯖꯨꯟꯅꯨꯔꯦꯟ ꯍꯥꯏꯅ ꯍꯥꯏꯔꯤꯕ ꯅꯕꯤ ꯑꯂꯩꯍꯤ ꯁꯂꯥꯇꯨ ꯁꯂꯥꯝꯒꯤ ꯃꯆꯥꯅꯨꯄꯤ ꯑꯅꯤꯁꯤ ꯍꯖꯔꯠ ꯎꯁꯃꯥꯟꯗꯅꯦꯕ ꯄꯤꯈ꯭ꯔꯤꯕꯁꯤ꯫ ꯍꯖꯔꯠ ꯎꯁꯃꯥꯟ, ꯎꯁꯃꯥꯅꯦ ޣꯅꯤ ꯍꯥꯏꯔꯤꯕꯅꯦꯕ꯫ ꯃꯍꯥꯛꯄꯨ ꯁꯍꯤꯗ ꯇꯧꯔꯤꯕ ꯃꯤꯁꯛꯁꯨ ꯁꯨꯡꯁꯣꯏ ꯁꯣꯏꯗꯅꯃꯛꯀꯤ ꯕꯗꯂꯥ ꯂꯧꯁꯤ꯫ ꯍꯖꯔꯠ ꯑꯂꯤꯅ ꯍꯥꯏꯔꯤꯕꯁꯤ ꯍꯨꯀꯨꯃꯠꯁꯤ ꯈꯤꯇꯪ ꯄꯥꯡꯒꯜꯁꯤ ꯀꯟꯈꯠꯍꯟꯈꯤꯁꯤ ꯍꯥꯏꯕꯅꯦ꯫ ꯍꯖꯔꯠ ꯑꯃꯤꯔꯦ ꯃꯥꯋꯤꯌꯥꯁꯤꯅ ꯌꯥꯗꯦꯕ, ꯅꯪ ꯇꯧꯒꯅꯨ ꯍꯧꯖꯤꯛ ꯇꯧꯁꯤꯅꯦ꯫ ꯖꯕ ꯍꯖꯔꯠ ꯑꯂꯤꯅ ꯌꯥꯗ꯭ꯔꯕ ꯃꯇꯨꯡꯗꯨꯗꯅꯦꯕ ꯍꯖꯔꯠ ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯨ ꯂꯩꯔꯤꯕ ꯃꯐꯝꯗꯨꯗ ꯂꯥꯛꯑꯒ ꯍꯖꯔꯠ ꯑꯝꯃꯥ ꯑꯥꯏꯁꯥ ꯁꯤꯗꯤꯀꯥ, ꯖꯣ ꯍꯨꯖꯨꯔꯒꯤ ꯈ꯭ꯋꯥꯏꯗꯒꯤ ꯅꯨꯡꯁꯤꯖꯕꯤ ꯏꯃꯥꯗꯨ, ꯃꯍꯥꯛꯀꯤ ꯅꯨꯄꯤ ꯑꯖꯋꯥꯖꯦ ꯃꯨꯇꯍꯔꯥꯠꯁꯤꯡꯒꯤ ꯃꯅꯨꯡꯗꯒꯤ ꯑꯗꯨꯒꯨꯝꯂꯕ ꯏꯃꯥꯗꯨꯗ ꯆꯠꯂꯒꯅꯦꯕ ꯃꯍꯥꯛꯅ ꯋꯥꯀꯠꯂꯤꯕꯁꯤ꯫ ꯍꯖꯔꯠ ꯎꯁꯃꯥꯟ ꯁꯍꯤꯗ ꯇꯧꯈ꯭ꯔꯦ, ꯃꯍꯥꯛꯄꯨ ꯌꯥꯝꯅ ꯕꯦꯗꯔꯗꯤꯒꯤ ꯁꯥꯠꯇ ꯀꯇꯜ ꯇꯧꯈ꯭ꯔꯦ, ꯑꯗꯨꯅ ꯃꯍꯥꯛꯀꯤ ꯕꯗꯂꯥ ꯂꯧꯒꯗꯕꯅꯤ꯫ ꯑꯗꯨꯕꯨ ꯈꯤꯂꯥꯐꯠ ꯑꯣꯏꯔꯤꯕ ꯍꯧꯖꯤꯛ ꯍꯧꯖꯤꯛ ꯍꯖꯔꯠ ꯑꯂꯤꯅꯗꯤ ꯌꯥꯈꯤꯗ꯭ꯔꯦ꯫ ꯑꯗꯨꯅ ꯅꯍꯥꯛꯅ ꯆꯠꯂꯒ ꯁꯝꯖꯥꯏꯁꯦꯅꯅꯦꯕ ꯄꯨꯔꯒ ꯂꯥꯛꯏꯕꯁꯦ, ꯑꯆꯧꯕ ꯖꯃꯥꯠ ꯑꯃ꯫ ꯁꯤꯒꯤ ꯃꯔꯛꯁꯤꯗ ꯖꯪ ꯈ꯭ꯋꯥꯏꯗꯒꯤ ꯁꯥꯊꯤꯕ ꯖꯪ ꯑꯅꯤ ꯊꯣꯛꯑꯦꯕ, ꯖꯪꯒꯦ ꯁꯤꯐꯤꯟ ꯑꯃꯁꯨꯡ ꯖꯪꯒꯦ ꯖꯃꯜ ꯍꯥꯏꯅ꯫ ꯍꯥꯏꯔꯤꯕ ꯂꯥꯟ ꯑꯅꯤꯁꯦ, ꯁꯤꯒꯤꯁꯤ ꯊꯣꯛꯄ ꯃꯇꯝꯁꯤꯗ, ꯁꯤꯗꯁꯨ ꯃꯨꯅꯥꯐꯤꯀꯤꯟꯁꯤꯡꯁꯤꯅꯅꯦꯕ ꯊꯣꯛꯍꯟꯈ꯭ꯔꯤꯕꯁꯤ꯫ ꯀꯔꯤꯒꯨꯝꯕ ꯑꯅꯤꯁꯤ ꯌꯥꯅꯈ꯭ꯔꯕ, ꯍꯖꯔꯠ ꯑꯂꯤ, ꯍꯖꯔꯠ ꯑꯃꯤꯔꯦ ꯃꯨꯑꯥꯋꯤꯌꯥꯁꯤ ꯑꯅꯤꯁꯤ ꯈꯟꯅꯈ꯭ꯔꯕ, ꯌꯥꯅꯈ꯭ꯔꯕ, ꯐꯛꯆꯟꯅꯈ꯭ꯔꯕ, ꯑꯗꯨ ꯑꯣꯏ ꯇꯥꯔꯒꯗꯤ ꯑꯆꯧꯕ ꯖꯃꯥꯠ ꯑꯃ ꯀ꯭ꯔꯤꯌꯦꯠ ꯇꯧꯈ꯭ꯔꯒꯅꯤ, ꯑꯆꯧꯕ ꯖꯃꯥꯠ ꯑꯃ ꯐꯣꯔꯝ ꯇꯧꯈ꯭ꯔꯒꯅꯤ꯫ ꯑꯗꯨꯅ ꯃꯈꯣꯏ ꯑꯅꯤ, ꯖꯃꯥꯠ ꯑꯅꯤꯁꯤ ꯍꯧꯖꯤꯛ ꯍꯧꯖꯤꯛ ꯅꯥꯀꯟ ꯑꯃꯃꯝꯗ ꯂꯩꯔꯤꯉꯩ ꯃꯔꯛꯁꯤꯗ ꯃꯈꯣꯏ ꯑꯅꯤꯁꯤ ꯂꯥꯟ ꯁꯣꯛꯅꯍꯟꯒꯗꯕꯅꯤ, ꯊꯦꯡꯅꯍꯟꯒꯗꯕꯅꯦꯅ ꯃꯨꯅꯥꯐꯤꯛ ꯀꯥꯡꯕꯨꯁꯤꯡꯗꯨꯅꯅꯦꯕ ꯇꯧꯔꯒ ꯂꯥꯟ ꯁꯣꯛꯅꯍꯟꯕꯗ ꯃꯨꯁꯜꯃꯥꯟ ꯃꯈꯣꯏ ꯃꯁꯦꯟ ꯂꯥꯟ ꯊꯦꯡꯅꯕ ꯃꯇꯝꯗ ꯃꯨꯁꯜꯃꯥꯟ ꯂꯥꯈ 1 ꯁꯍꯤꯗ ꯑꯣꯏꯔꯤꯕꯁꯤ꯫ ꯁꯨꯝꯅꯈꯛꯀꯤ ꯑꯅꯤꯁꯤꯗ ꯌꯦꯡꯉꯣꯕ, ꯍꯧꯖꯤꯛꯁꯨ ꯑꯩꯈꯣꯏꯒꯤ ꯃꯔꯛꯇꯒꯤ ꯚꯥꯏ ꯈ꯭ꯋꯥꯏꯗꯒꯤ ꯒꯔꯕꯔ ꯇꯧꯒꯗꯧꯔꯤꯕꯁꯦ ꯃꯨꯅꯥꯐꯤꯛꯀꯤ ꯑꯣꯏꯕ ꯋꯥꯈꯜꯂꯣꯟ ꯆꯦꯟꯕ ꯃꯤꯁꯛꯁꯤꯡꯗꯨꯅꯦꯕ꯫ ꯃꯨꯅꯥꯐꯤꯛ ꯍꯥꯏꯔꯤꯁꯤ ꯃꯨꯁꯜꯃꯥꯟꯒꯤ ꯃꯔꯛꯇ ꯂꯩꯕ ꯉꯥꯛꯇꯅꯦꯕ꯫ ꯍꯖꯔꯠ ꯎꯁꯃꯥꯟꯒꯤ ꯗꯣꯔꯗꯒꯤ, ꯅꯕꯤꯒꯤ ꯗꯣꯔꯗꯒꯤ ꯂꯥꯛꯈ꯭ꯔꯕꯅꯦ, ꯑꯗꯨꯕꯨ ꯍꯖꯔꯠ ꯎꯁꯃꯥꯟꯒꯤ ꯗꯣꯔꯗꯒꯤ ꯑꯃꯨꯛ ꯍꯦꯟꯒꯠꯂꯛꯈ꯭ꯔꯕꯅꯦꯕ꯫ ꯁꯤꯒꯨꯝꯕ ꯃꯤꯑꯣꯏꯁꯤꯡꯁꯤ ꯀꯔꯝꯕꯅꯣ? ꯖꯣ ꯃꯛꯀꯥ ꯃꯨꯀꯔꯃꯥꯗ ꯂꯩꯔꯤꯕ ꯀꯨꯐꯥꯔꯦ ꯃꯨꯁ꯭ꯔꯤꯀꯤꯟꯁꯤꯡꯗꯨ, ꯑꯗꯨꯒꯤꯗꯨ ꯂꯣꯏꯅꯃꯛ ꯀꯇꯜ ꯇꯧꯈꯤꯕ, ꯖꯍꯅꯝ ꯔꯁꯤꯗ ꯇꯧꯈꯤꯕ, ꯂꯣꯏꯁꯤꯟꯈꯤꯕ ꯖꯤꯍꯥꯗ ꯇꯧꯔꯒ, ꯑꯗꯨꯒꯤ ꯃꯆꯥ ꯃꯁꯨꯁꯤꯡꯗꯨ ꯃꯨꯁꯜꯃꯥꯟ ꯑꯣꯏꯔꯛꯑꯕ ꯃꯇꯨꯡꯗꯁꯨ ꯃꯈꯣꯏꯒꯤ ꯃꯄꯥ ꯃꯄꯨꯕꯨ ꯍꯥꯠꯈꯤꯕꯒꯤ ꯅꯨꯡꯉꯥꯏꯇꯕ ꯄꯣꯛꯄꯗꯨ, ꯑꯗꯨꯒꯤꯗꯨ ꯑꯗꯨꯝ ꯂꯩꯕ꯫ ꯑꯗꯨꯅ ꯃꯨꯅꯥꯐꯤꯛ ꯑꯣꯏꯅ ꯑꯣꯏꯔꯒ ꯑꯩꯈꯣꯏꯁꯦ ꯃꯨꯁꯜꯃꯥꯟꯒꯤ ꯃꯔꯛꯇ ꯂꯩꯔꯒ ꯃꯨꯁꯜꯃꯥꯟꯁꯤꯡꯁꯤꯁꯨ ꯍꯂꯥꯛ ꯇꯧꯒꯗꯕꯅꯦ ꯍꯥꯏꯕ ꯋꯥꯈꯜꯂꯣꯟꯗꯨ ꯑꯗꯨꯒꯨꯝꯕ ꯀꯥꯡꯕꯨꯁꯤꯡꯗꯨꯅꯅꯦꯕ ꯇꯧꯔꯤꯕꯁꯦ꯫ ꯁꯤꯗ ꯖꯪꯒꯦ ꯖꯃꯜ ꯑꯃꯁꯨꯡ ꯖꯪꯒꯦ ꯁꯤꯐꯤꯟꯁꯤꯗ ꯃꯨꯁꯜꯃꯥꯟ ꯂꯥꯈ 1 ꯍꯦꯟꯅ ꯁꯤꯔꯕꯅꯦ, ꯁꯍꯤꯗ ꯑꯣꯏꯈ꯭ꯔꯕꯅꯦ꯫ ꯁꯤꯒꯤ ꯃꯇꯨꯡꯗ ꯍꯖꯔꯠ ꯑꯂꯤ ꯔꯗꯤꯌꯜꯂꯥꯍꯨ ꯇꯥꯂꯥ ꯑꯟꯍꯨꯁꯤ ꯀꯨꯐꯥꯗꯅꯦꯕ ꯆꯠꯈ꯭ꯔꯤꯕꯁꯤ꯫ ꯀꯨꯐꯥ ꯍꯥꯏꯔꯤꯕ ꯃꯐꯝ ꯑꯁꯤ ꯁꯤꯒꯤꯁꯤꯗ ꯀꯔꯤꯒꯤꯅꯣ ꯍꯥꯏꯕ ꯃꯇꯝꯗ, ꯑꯩꯒꯤ ꯃꯔꯝꯗꯒꯤ ꯃꯗꯤꯅꯥꯗ ꯍꯝꯂꯥ ꯇꯧꯔꯒꯗꯤ ꯚꯥꯏ, ꯃꯗꯤꯅꯥꯗꯤ ꯌꯥꯝꯅ ꯄꯥꯛ ꯑꯣꯏꯕ ꯑꯗꯨꯒꯨꯝꯂꯕ ꯑꯃꯟ ꯋꯥꯂꯥ ꯁꯦꯍꯔꯅꯤ, ꯁꯤꯗ ꯑꯩ ꯍꯝꯂꯥ ꯇꯧꯕ ꯍꯥꯏꯕꯁꯤ ꯑꯩ ꯄꯥꯝꯗꯦꯅ ꯈꯜꯂꯒ ꯀꯨꯐꯥꯗꯅꯦꯕ ꯆꯠꯈ꯭ꯔꯤꯕꯁꯦ꯫ ꯍꯖꯔꯠ ꯑꯂꯤ ꯌꯥꯝꯅ ꯀꯨꯏꯅ ꯃꯍꯥꯛꯁꯨ ꯈꯤꯂꯥꯐꯠ ꯂꯩꯈꯤꯗꯦꯕ, ꯁꯨꯝꯅꯈꯛꯀꯤ ꯆꯍꯤ 5 ꯈꯛꯇꯅꯦꯕ꯫ ꯍꯤꯖꯤꯔꯤ, ꯀꯔꯝꯕ ꯍꯤꯖꯤꯔꯤ? 40ꯁꯨꯕ ꯍꯤꯖꯤꯔꯤꯁꯤ, ꯁꯤꯒꯤꯁꯤꯗ ꯍꯖꯔꯠ ꯑꯂꯤꯁꯨ ꯁꯍꯤꯗ ꯇꯧꯈ꯭ꯔꯦꯕ꯫ ꯁꯤꯒꯤ ꯃꯇꯨꯡꯗꯅꯦꯕ ꯀꯔꯕꯂꯥꯒꯤ ꯋꯥꯔꯤ ꯂꯥꯛꯀꯗꯧꯔꯤꯕꯁꯤ, ꯃꯣꯍꯇꯔꯝ ꯖꯨꯒꯣ ꯗꯣꯁꯇꯣ꯫ ꯁꯤꯒꯤ ꯃꯇꯨꯡꯗꯒꯤ ꯈꯤꯂꯥꯐꯠ ꯄꯥꯏꯔꯤꯕꯁꯤ ꯀꯅꯥꯅ? ꯍꯖꯔꯠ ꯏꯃꯥꯝ ꯍꯁꯟ ꯔꯗꯤꯌꯜꯂꯥꯍꯨ ꯇꯥꯂꯥ ꯑꯟꯍꯨ꯫ ꯁꯨꯝꯅꯈꯛꯀꯤ ꯊꯥ 6 ꯈꯛꯇꯅꯦꯕ ꯃꯍꯥꯛꯅ ꯈꯤꯂꯥꯐꯠ ꯄꯥꯏꯔꯤꯕꯁꯤ꯫ ꯊꯥ 6ꯁꯤ ꯈꯤꯂꯥꯐꯠ ꯄꯥꯏꯔꯕ ꯃꯇꯨꯡꯗꯨꯗ ꯃꯍꯥꯛꯄꯨꯁꯨ ꯑꯗꯨꯒꯨꯝꯂꯕ ꯔꯤꯋꯥꯌꯠ ꯑꯃꯒꯤ ꯃꯇꯨꯡ ꯏꯟꯅ ꯌꯍꯨꯗꯤꯁꯤꯡꯁꯤꯅ ꯚꯥꯏ ꯖꯦꯍꯔ ꯄꯤꯖꯔꯒ, ꯍꯨ ꯄꯤꯖꯔꯒ ꯃꯍꯥꯛꯁꯤ ꯁꯍꯤꯗ ꯇꯧꯈ꯭ꯔꯤꯕꯅꯦꯅ ꯍꯥꯏ꯫ ꯑꯗꯨꯒ ꯔꯤꯋꯥꯌꯠ ꯈꯔꯒꯤ ꯃꯇꯨꯡ ꯏꯟꯅꯗꯤ ꯚꯥꯏ ꯃꯍꯥꯛꯀꯤ ꯃꯧꯠ ꯁꯤꯕꯅꯦꯅ꯫ ꯁꯤꯒꯤ ꯇꯣꯄꯤꯛꯁꯤꯅ ꯅꯥꯀꯜ ꯑꯃꯅꯦꯕ꯫ ꯑꯗꯨꯃꯥꯏꯅ ꯍꯖꯔꯠ ꯏꯃꯥꯝ ꯍꯁꯟ ꯔꯗꯤꯌꯜꯂꯥꯍꯨ ꯇꯥꯂꯥ ꯑꯟꯍꯨꯁꯨ ꯏꯟꯇꯤꯀꯥꯜ ꯑꯣꯏꯈ꯭ꯔꯦꯕ꯫ ꯁꯤꯒꯤ ꯆꯍꯤ ꯊꯥ 6ꯁꯤꯒꯤ ꯃꯇꯨꯡꯗꯒꯤ ꯖꯣ ꯅꯕꯤ ꯑꯂꯩꯍꯤ ꯁꯂꯥꯇꯨ ꯁꯂꯥꯝꯅ ꯍꯥꯏꯔꯤꯗꯅ, ꯑꯩꯒꯤ ꯇꯨꯡꯗ ꯈꯤꯂꯥꯐꯠ ꯑꯣꯏꯒꯗꯧꯔꯤꯕ ꯆꯍꯤꯁꯤ ꯁꯤ ꯐꯥꯎꯅꯦ ꯍꯥꯏꯔꯤꯕ ꯃꯁꯤꯡꯗꯨ ꯍꯖꯔꯠ ꯏꯃꯥꯝ ꯍꯁꯟ ꯔꯗꯤꯌꯜꯂꯥꯍꯨ ꯇꯥꯂꯥ ꯑꯟꯍꯨꯅ ꯄꯥꯏꯔꯤꯕ ꯊꯥ 6ꯁꯦ ꯁꯤꯗ ꯂꯣꯏꯈ꯭ꯔꯦꯕ꯫ ꯁꯤꯒꯤ ꯃꯇꯨꯡꯒꯤ ꯅꯕꯤꯅ ꯍꯥꯏꯔꯝꯗꯦ꯫ ꯁꯤꯒꯤ ꯃꯇꯨꯡꯗꯒꯤ ꯑꯗꯨꯒꯨꯝꯂꯕ ꯍꯖꯔꯠ ꯑꯃꯤꯔꯦ ꯃꯥꯋꯤꯌꯥ ꯔꯗꯤꯌꯜꯂꯥꯍꯨ ꯇꯥꯂꯥ ꯑꯟꯍꯨꯁꯤ ꯈꯤꯂꯥꯐꯠ ꯄꯥꯏꯔꯦ꯫ ꯑꯩꯅ ꯉꯁꯥꯏꯅ ꯈꯪꯉꯣꯅ ꯍꯥꯏꯔꯦ, ꯍꯖꯔꯠ ꯑꯃꯤꯔꯦ ꯃꯥꯋꯤꯌꯥ꯫ ꯍꯖꯔꯠ ꯑꯃꯤꯔꯦ ꯃꯥꯋꯤꯌꯥ ꯍꯥꯏꯔꯤꯕ ꯃꯤꯁꯛ ꯑꯁꯤꯁꯨ ꯀꯥꯇꯤꯕꯦ ꯔꯁꯨꯜ, ꯚꯥꯏ ꯖꯣ ꯋꯥꯍꯤ ꯂꯥꯛꯄ ꯃꯇꯝꯗ, ꯖꯣ ꯀꯨꯔꯥꯟ ꯅꯥꯖꯤꯜ ꯇꯧꯔꯛꯄ ꯃꯇꯝꯗ, ꯖꯣ ꯑꯗꯨꯒꯨꯝꯂꯕ ꯀꯥꯄꯤꯗ ꯅꯠꯇ꯭ꯔꯒꯅ ꯖꯣ ꯏꯊꯣꯛꯄ ꯅꯀꯜ ꯇꯧꯕ ꯃꯤꯁꯛ ꯑꯗꯨ, ꯑꯗꯨꯒꯤ ꯃꯤꯁꯛ ꯑꯗꯨꯅꯦꯕ꯫ ꯚꯥꯏ ꯋꯥꯍꯤ ꯅꯥꯖꯤꯜ ꯇꯧꯔꯛꯑ ꯃꯇꯨꯡꯗ ꯀꯨꯔꯥꯟꯁꯤ ꯕꯣꯏ ꯑꯃꯗ ꯅꯠꯇ꯭ꯔꯒꯅ ꯑꯇꯣꯞꯄ ꯄꯣꯠꯁꯛ ꯑꯃꯗ ꯀꯣꯄꯤ ꯇꯧꯕ, ꯏꯊꯣꯛꯄ ꯍꯥꯏꯕꯒꯤ ꯊꯕꯛꯁꯦ ꯚꯥꯏ ꯑꯗꯨꯒꯨꯝꯂꯕ ꯁꯍꯥꯕꯤ ꯑꯃꯅ ꯇꯧꯕ ꯌꯥꯕ ꯊꯕꯛ ꯅꯠꯇꯦꯕ꯫ ꯖꯣ ꯈ꯭ꯋꯥꯏꯗꯒꯤ ꯊꯥꯖꯕ ꯌꯥꯕ ꯃꯤꯁꯛꯇꯨꯅꯦꯕ ꯄꯤꯔꯤꯕꯁꯤ꯫ ꯖꯣ ꯑꯜꯂꯥꯍꯒꯤ ꯔꯁꯨꯜꯅ ꯈ꯭ꯋꯥꯏꯗꯒꯤ ꯊꯥꯖꯔꯦꯅ ꯈꯜꯂꯒꯅꯦꯕ ꯀꯥꯇꯤꯕꯦ ꯔꯁꯨꯜ ꯑꯣꯏꯍꯜꯂꯝꯃꯤꯕꯁꯤ꯫ ꯍꯥꯏꯔꯤꯕ ꯑꯃꯤꯔꯦ ꯃꯥꯋꯤꯌꯥꯁꯤꯅꯦꯕ ꯑꯁꯔꯥꯏ ꯃꯨꯕꯁꯔꯥꯒꯤ ꯃꯅꯨꯡꯗꯒꯤꯅꯦꯕ ꯃꯍꯥꯛꯁꯤ꯫ ꯑꯗꯨꯒꯨꯝꯂꯕ ꯃꯤꯑꯣꯏ 10 ꯖꯣ ꯗꯨꯅꯤꯌꯥꯗꯒꯤ ꯍꯧꯅ ꯖꯟꯅꯇꯤꯅꯦꯅ ꯑꯜꯂꯥꯍꯒꯤ ꯔꯁꯨꯜꯅ ꯍꯥꯏꯔꯝꯂꯕ ꯃꯤꯑꯣꯏ 10ꯁꯤꯡꯗꯨꯒꯤ ꯃꯅꯨꯡꯗꯒꯤ ꯃꯤꯁꯛ ꯑꯃꯅꯦꯕ꯫ ꯚꯥꯏ, ꯄꯣꯂꯤꯇꯤꯀꯦꯜꯁꯀꯤ ꯑꯦꯇꯕꯥꯔꯗ ꯅꯝꯕꯔ 1ꯗ ꯂꯩꯔꯤꯕ ꯃꯤꯁꯛ ꯑꯃꯅꯦꯕ꯫ ꯁꯤꯌꯥꯁꯠꯀꯤ ꯃꯇꯥꯡꯗ ꯅꯝꯕꯔ 1ꯗ ꯂꯩꯔꯤꯕ ꯃꯤꯁꯛ ꯑꯃꯅꯦꯕ꯫ ꯍꯥꯏꯔꯤꯕ ꯃꯤꯁꯛ ꯑꯁꯤ ꯈꯤꯂꯥꯐꯠ ꯑꯣꯏꯔꯦ, ꯃꯍꯥꯛꯅ ꯈꯂꯤꯐꯥ ꯄꯥꯏꯔꯦ꯫ ꯃꯍꯥꯛꯅ ꯈꯂꯤꯐꯥ ꯄꯥꯏꯔꯤꯁꯤ ꯆꯍꯤ 20 ꯄꯥꯏꯌꯦ꯫ ꯆꯍꯤ 20ꯁꯤꯗ ꯀꯅꯥ ꯑꯃ ꯐꯥꯎꯕ ꯐꯦꯔꯐꯥꯔ ꯍꯥꯏꯗꯦꯕ ꯁꯤꯗꯁꯨ꯫ ꯑꯃ ꯐꯥꯎꯕ ꯂꯩꯇꯦꯕ, ꯑꯃ ꯐꯥꯎꯕ ꯉꯝꯗꯦꯕ꯫ ꯀꯔꯤꯒꯤ? ꯍꯖꯔꯠ ꯑꯃꯤꯔꯦ ꯃꯥꯋꯤꯌꯥꯒꯤ ꯈꯤꯂꯥꯐꯠꯁꯤ ꯌꯥꯝꯅ ꯀꯟꯕ ꯑꯃꯁꯨꯡ ꯋꯥꯡꯕꯒꯤ ꯃꯇꯨꯡ ꯏꯟꯅꯅꯦꯕ ꯀꯅꯥ ꯑꯃ ꯐꯥꯎꯕꯅ ꯉꯝꯗ꯭ꯔꯤꯕꯁꯤ꯫ ꯃꯍꯥꯛꯁꯤꯅ ꯗꯨꯅꯤꯌꯥꯗꯒꯤ ꯔꯨꯈꯁꯠ ꯑꯣꯏꯔꯝꯗꯥꯏ ꯃꯇꯝ ꯁꯣꯟꯖꯜꯂꯛꯑꯕ ꯃꯇꯝꯁꯤꯗ ꯑꯗꯨꯒꯨꯝꯂꯕ ꯁꯍꯥꯕꯤ ꯃꯨꯒꯩꯔꯥ, ꯍꯖꯔꯠ ꯃꯨꯒꯩꯔꯥꯅ ꯃꯍꯥꯛꯉꯣꯟꯗ ꯍꯥꯏꯌꯦꯕ, "ꯅꯪ ꯇꯧꯒꯅꯨ, ꯅꯪꯒꯤ ꯄꯨꯟꯁꯤꯁꯤꯗꯅꯤ ꯃꯨꯁꯜꯃꯥꯟ ꯂꯥꯈ ꯀꯌꯥ ꯁꯍꯤꯗ ꯑꯣꯏꯈ꯭ꯔꯕꯅꯤ, ꯃꯈꯣꯏ ꯃꯁꯦꯟ ꯍꯥꯠꯇꯣꯛꯅꯔꯒ ꯁꯤꯈ꯭ꯔꯕꯅꯤ꯫ ꯑꯗꯨꯅ ꯅꯪꯅ ꯂꯩꯔꯤꯉꯩ ꯃꯇꯝꯁꯤꯗ ꯅꯪꯒꯤ ꯇꯨꯡꯗ ꯈꯤꯂꯥꯐꯠ ꯑꯣꯏꯒꯗꯕ ꯃꯤꯁꯛ ꯑꯗꯣ ꯑꯗꯨꯒꯤꯗꯨ ꯅꯥꯝꯖꯠ ꯇꯧꯔꯝꯃꯨ" ꯍꯥꯏꯕꯅꯦꯕ꯫ ꯃꯃꯤꯡ ꯂꯧꯊꯣꯛꯑꯝꯃꯨ ꯍꯥꯏꯕꯅꯦꯕ꯫ ꯑꯗꯨꯒꯤ ꯃꯇꯝ ꯑꯗꯨꯗ ꯍꯖꯔꯠ ꯑꯃꯤꯔꯦ ꯃꯥꯋꯤꯌꯥ ꯌꯥꯔꯝꯗꯦꯕ ꯑꯍꯥꯟꯕꯗꯤ꯫ ꯑꯗꯨꯕꯨ ꯃꯨꯅꯥꯐꯤꯛ ꯀꯥꯡꯕꯨꯁꯤꯡꯁꯤꯅꯁꯨ ꯑꯃꯨꯛꯀ ꯍꯖꯔꯠ ꯑꯃꯤꯔꯦ ꯃꯥꯋꯤꯌꯥꯗ ꯍꯥꯏꯔꯦꯕ, ꯀꯔꯤꯅ ꯅꯪꯒꯤ ꯃꯇꯨꯡꯗ ꯅꯥꯝꯖꯠ ꯇꯧꯒꯗꯧꯔꯤꯕ ꯃꯤꯁꯛ ꯑꯁꯤ ꯅꯪꯒꯤ ꯅꯆꯥꯅꯨꯄꯥ ꯌꯖꯤꯗꯇꯨ ꯇꯧꯁꯤꯅꯦꯕ꯫ ꯌꯖꯤꯗꯇꯨ ꯅꯪꯒꯤ ꯅꯆꯥꯅꯨꯄꯥꯗꯣ ꯑꯗꯨ ꯈꯤꯂꯥꯐꯠ ꯁꯦꯝꯃꯝꯃꯨ, ꯑꯗꯨꯒꯤꯗꯨ ꯃꯤꯡꯗꯨ ꯂꯥꯎꯊꯣꯛꯑꯣ, ꯃꯌꯥꯝꯗ ꯑꯦꯂꯥꯟ ꯇꯧꯔꯣ꯫ ꯀꯔꯤ ꯃꯔꯝꯒꯤꯅꯣ ꯍꯥꯏ ꯃꯇꯝꯗ, ꯚꯥꯏ, ꯑꯗꯨꯒꯨꯝꯂꯕ ꯑꯗꯨꯒꯤ ꯃꯇꯝ ꯑꯗꯨꯗ ꯖꯣ ꯀꯤꯕꯥꯔꯦ ꯁꯍꯥꯕꯤ, ꯖꯣ ꯑꯜꯂꯥꯍꯒꯤ ꯔꯁꯨꯜꯒ ꯌꯥꯝꯅ ꯅꯛꯅꯅ ꯂꯩꯕ ꯁꯍꯥꯕꯤꯁꯤꯡꯗꯨꯗꯤ ꯂꯣꯏꯅꯃꯛ ꯑꯌꯥꯝꯕꯅ ꯗꯨꯅꯤꯌꯥꯗꯒꯤ ꯔꯨꯈꯁꯠ ꯑꯣꯏꯈ꯭ꯔꯕ ꯉꯥꯛꯇꯅꯦꯕ꯫ ꯁꯍꯥꯕꯤꯗ ꯂꯩꯍꯧꯔꯤꯕꯁꯤ ꯃꯆꯥꯅꯦꯕ, ꯁꯍꯥꯕꯤ ꯑꯆꯧꯕꯁꯤꯡꯗꯨꯒꯤ ꯃꯆꯥ ꯃꯁꯨ ꯉꯥꯛꯇꯅꯦꯕ ꯂꯩꯍꯧꯔꯤꯕꯁꯦ꯫ ꯑꯗꯨꯒꯤ ꯃꯇꯝꯗꯨꯗ ꯍꯖꯔꯠ ꯑꯃꯤꯔꯦ ꯃꯥꯋꯤꯌꯥꯁꯤꯈꯛ, ꯃꯈꯣꯏ ꯈꯔ ꯈꯛꯇ ꯉꯥꯏꯔꯦꯕ ꯖꯣ ꯑꯆꯧꯕ ꯁꯍꯥꯕꯤꯁꯤꯡꯒꯤ ꯃꯅꯨꯡꯗ ꯆꯜꯂꯤꯕꯁꯤ꯫ ꯁꯍꯥꯕꯤ ꯑꯆꯧ ꯑꯆꯧꯕꯁꯤꯡꯗꯨꯗꯤ ꯂꯩꯇ꯭ꯔꯦ, ꯑꯗꯨꯅ ꯁꯍꯥꯕꯤ ꯃꯆꯥ ꯉꯥꯛꯇ ꯉꯥꯏꯔꯦ ꯂꯩꯔꯤꯕꯁꯤ꯫ ꯑꯆꯧꯕ ꯂꯩꯔꯒꯁꯨ ꯇꯣꯉꯥꯟꯅ ꯅꯧ ꯃꯨꯁꯂꯤꯝ, ꯃꯨꯁꯜꯃꯥꯟ ꯅꯧꯅ ꯑꯣꯜꯂꯛꯄ ꯉꯥꯛꯇꯅꯤ, ꯃꯈꯣꯏꯗꯤ ꯑꯦꯛꯁꯄꯤꯔꯤꯌꯦꯟꯁ ꯂꯩꯕ ꯅꯠꯇꯦ꯫ ꯑꯗꯨꯅ ꯅꯪ ꯑꯗꯨꯒꯨꯝꯂꯕ ꯅꯪꯒꯤ ꯅꯆꯥꯅꯨꯄꯥ ꯌꯖꯤꯗ ꯍꯥꯏꯔꯤꯕ ꯃꯤꯁꯛ ꯑꯁꯤꯕꯨ ꯃꯃꯤꯡ ꯂꯥꯎꯊꯣꯛꯑꯝꯃꯨ ꯁꯤꯅꯦꯕ ꯍꯥꯏꯔꯤꯕꯁꯤ꯫ ꯑꯍꯥꯟꯕꯗ ꯌꯥꯔꯝꯗꯦ, ꯑꯗꯨꯕꯨ ꯃꯌꯥꯝꯅ ꯍꯥꯏꯔꯛꯄꯒꯤ ꯃꯇꯨꯡ ꯏꯟꯅ ꯃꯃꯤꯡꯁꯤ ꯂꯥꯎꯊꯣꯛꯈ꯭ꯔꯦ꯫ ꯑꯗꯨꯒ ꯃꯐꯝ ꯀꯌꯥꯗ, ꯃꯗꯤꯅꯥꯗ, ꯃꯛꯀꯥꯗ, ꯁꯥꯝꯗ, ꯐꯂꯤꯁꯇꯤꯟꯗ, ꯚꯥꯏ, ꯀꯨꯐꯥꯗ, ꯁꯤ ꯂꯣꯏꯅꯃꯛ ꯃꯥꯒꯤ ꯃꯃꯤꯡ ꯂꯥꯎꯊꯣꯛꯈ꯭ꯔꯦꯕ꯫ ꯍꯖꯔꯠ ꯃꯥꯋꯤꯌꯥꯒꯤ ꯃꯃꯤꯡ ꯂꯧꯔꯒ, ꯚꯥꯏ, ꯑꯩꯒꯤ ꯏꯆꯥꯅꯨꯄꯥꯁꯤ ꯋꯥꯂꯤ ꯑꯍꯗ ꯑꯩꯅ ꯁꯦꯝꯈ꯭ꯔꯕꯅꯤ, ꯑꯗꯨꯅ ꯃꯉꯣꯟꯗ ꯈꯤꯂꯥꯐ, ꯃꯉꯣꯟꯗ ꯅꯈꯣꯏ ꯕꯦꯠ ꯇꯧꯔꯗꯕꯅꯦꯅ ꯂꯣꯏꯅꯃꯛ ꯃꯐꯝ ꯈꯨꯗꯤꯡꯃꯛꯇ ꯆꯔꯆꯥ ꯇꯧꯈ꯭ꯔꯦꯕ꯫ ꯑꯗꯨꯒꯤ ꯃꯅꯨꯡ ꯑꯗꯨꯗ ꯁꯍꯥꯕꯤ ꯃꯉꯥꯅꯦꯕ ꯖꯣ ꯑꯗꯨꯒꯤ ꯕꯦꯠ ꯇꯧꯕꯗꯨꯒꯤ ꯈꯤꯂꯥꯐꯇ ꯂꯩꯔꯤꯕꯁꯤ꯫ ꯁꯤꯗꯒꯤꯅꯦꯕ ꯋꯥꯔꯤꯁꯤ, ꯖꯣ ꯀꯔꯕꯂꯥꯒꯤ ꯃꯩꯗꯥꯟꯒꯤ ꯋꯥꯔꯤ ꯂꯥꯛꯀꯗꯧꯔꯤꯕꯁꯤ꯫ ꯃꯇꯝ ꯂꯣꯏꯔꯃꯤꯅ ꯃꯇꯝ ꯂꯣꯏꯔꯦꯅ ꯍꯥꯏꯔꯛꯑꯅꯦꯕ꯫ ꯁꯤꯒꯤ ꯋꯥꯔꯤꯁꯤ, ꯁꯤꯒꯤꯁꯤꯁꯨ ꯑꯩꯈꯣꯏꯅ ꯈꯪꯗꯕ ꯌꯥꯗ꯭ꯔꯕ꯫ ꯚꯥꯏ, ꯏꯃꯥꯝ ꯍꯨꯁꯦꯟꯅ ꯑꯗꯨꯒꯨꯝꯂꯕ ꯍꯛꯀꯤ ꯃꯃꯥꯡꯗ ꯁꯍꯤꯗ ꯑꯣꯏꯈꯤꯕꯒꯤ ꯋꯥꯔꯤꯁꯦ ꯇꯥꯗꯕ ꯌꯥꯗ꯭ꯔꯕ ꯋꯥꯔꯤꯅꯦ꯫ ꯃꯣꯍꯇꯔꯝ ꯗꯣꯁꯇ, ꯁꯍꯥꯕꯤ ꯃꯉꯥ, ꯀꯔꯝ ꯀꯔꯝꯕ ꯁꯍꯥꯕꯤ ꯃꯉꯥ? ꯑꯇꯩꯗꯤ ꯂꯣꯏꯅꯃꯛꯅ ꯌꯖꯤꯗꯀꯤ ꯃꯤꯡꯗ ꯕꯦꯠ ꯇꯧꯈ꯭ꯔꯕꯅꯦ꯫ ꯁꯍꯥꯕꯤ ꯃꯉꯥ, ꯍꯖꯔꯠ ꯑꯕꯨ ꯕꯀꯔꯒꯤ ꯃꯆꯥꯅꯨꯄꯥ ꯍꯖꯔꯠ ꯑꯕꯗꯨꯔꯔꯍꯃꯥꯟ ꯏꯕꯅꯦ ꯑꯕꯨ ꯕꯀꯔ, ꯍꯖꯔꯠ ꯎꯃꯔꯒꯤ ꯃꯆꯥꯅꯨꯄꯥ ꯍꯖꯔꯠ ꯑꯕꯗꯨꯜꯂꯥ ꯏꯕꯅꯦ ꯎꯃꯔ, ꯍꯖꯔꯠ ꯑꯕꯥꯁꯀꯤ ꯃꯆꯥꯅꯨꯄꯥ ꯍꯖꯔꯠ ꯑꯕꯗꯨꯜꯂꯥ ꯏꯕꯅꯦ ꯑꯕꯥꯁ, ꯍꯖꯔꯠ ꯖꯨꯕꯦꯔꯒꯤ ꯃꯆꯥꯅꯨꯄꯥ ꯍꯖꯔꯠ ꯑꯕꯗꯨꯜꯂꯥ ꯏꯕꯅꯦ ꯖꯨꯕꯦꯔ, ꯑꯗꯨꯒꯤ ꯃꯇꯨꯡ ꯑꯗꯨꯗ ꯍꯖꯔꯠ ꯑꯂꯤꯒꯤ ꯃꯆꯥꯅꯨꯄꯥ ꯍꯖꯔꯠ ꯍꯨꯁꯦꯟ ꯏꯕꯅꯦ ꯑꯂꯤ ꯔꯗꯤꯌꯜꯂꯥꯍꯨ ꯇꯥꯂꯥ ꯑꯟꯍꯨ, ꯃꯈꯣꯏ ꯃꯉꯥꯁꯤꯅꯦꯕ ꯈꯤꯂꯥꯐꯠ ꯇꯧꯕꯗꯒꯤ꯫ ꯀꯔꯤ ꯃꯔꯝꯒꯤꯅꯣ ꯍꯥꯏ ꯃꯇꯝꯗ, ꯅꯈꯣꯏꯅ ꯅꯈꯣꯏꯒꯤ ꯈꯤꯂꯥꯐꯠ ꯑꯣꯏꯔꯤꯕ ꯃꯤꯁꯛ ꯑꯗꯨ, ꯑꯗꯨꯒꯤꯗ ꯑꯆꯨꯝꯕ ꯃꯤꯁꯛ ꯅꯠꯇꯦ, ꯑꯁꯦꯡꯕ ꯃꯤꯁꯛ ꯅꯠꯇꯦ, ꯃꯍꯥꯛ ꯑꯁꯤ ꯑꯗꯨꯒꯨꯝꯂꯕ ꯚꯥꯏ ꯍꯨꯀꯨꯃꯠꯀꯤ ꯑꯦꯇꯕꯥꯔꯗ ꯌꯥꯝꯅ ꯂꯥꯟꯅ ꯇꯧꯕ ꯃꯤꯁꯛ ꯑꯃꯅꯤ꯫ ꯃꯍꯥꯛꯁꯤ ꯃꯨꯠꯇꯀꯤꯁꯨ ꯅꯠꯇꯦ, ꯃꯍꯥꯛꯁꯤ ꯄꯔꯍꯦꯖꯒꯥꯔꯁꯨ ꯅꯠꯇꯦ꯫ ꯃꯍꯥꯛꯅ ꯇꯧꯔꯛꯄ ꯃꯇꯝꯗ ꯑꯁꯣꯏꯕ ꯃꯌꯥꯝ ꯑꯃ ꯂꯥꯛꯀꯗꯕ ꯂꯩꯔꯤ꯫ ꯑꯗꯨꯅ ꯃꯍꯥꯛꯉꯣꯟꯗ ꯑꯩꯈꯣꯏ ꯕꯦꯠ ꯇꯧꯔꯣꯏ ꯍꯥꯏꯕꯁꯤ ꯍꯥꯏꯔꯕꯅꯦꯕ꯫ ꯌꯖꯤꯗ ꯍꯥꯏꯔꯤꯕꯁꯤ ꯍꯖꯔꯠ ꯑꯃꯤꯔꯦ ꯃꯨꯑꯥꯋꯤꯌꯥ ꯔꯗꯤꯌꯜꯂꯥꯍꯨ ꯇꯥꯂꯥ ꯑꯟꯍꯨꯒꯤ ꯃꯆꯥꯅꯨꯄꯥꯅꯦꯕ꯫ ꯑꯗꯨꯅꯅꯤ ꯌꯖꯤꯗ ꯍꯥꯏꯔꯤꯕ ꯃꯤꯁꯛ ꯑꯁꯤꯒꯤ ꯖꯔꯤꯌꯥꯗꯒꯤ ꯃꯍꯥꯛꯀꯤ ꯍꯨꯀꯨꯃꯠꯇꯨꯗ ꯍꯖꯔꯠ ꯏꯃꯥꯝ ꯍꯨꯁꯦꯟꯁꯤ ꯁꯍꯤꯗ ꯇꯧꯈꯤꯕꯅꯤꯅ ꯌꯖꯤꯗꯁꯤꯗꯤ ꯁꯣꯛꯑꯦ, ꯌꯖꯤꯗꯁꯤꯗꯤ ꯃꯣꯠꯂꯦꯕ, ꯌꯖꯤꯗꯁꯤ ꯑꯐꯠꯇꯕ ꯃꯤꯁꯛ ꯑꯃ ꯑꯣꯏꯔꯦꯕ꯫ ꯃꯍꯥꯛꯀꯤ ꯃꯄꯥ ꯍꯖꯔꯠ ꯑꯃꯤꯔꯦ ꯃꯨꯑꯥꯋꯤꯌꯥꯁꯤꯁꯨ ꯃꯣꯠꯍꯟꯅꯉꯥꯏꯅꯤꯅ ꯇꯧꯕ ꯃꯤꯁꯛ ꯃꯌꯥꯝ ꯑꯃ ꯊꯣꯛꯈ꯭ꯔꯕꯅꯦꯕ꯫ ꯑꯗꯨꯕꯨ ꯃꯍꯥꯛꯁꯤꯗꯤ ꯁꯍꯥꯕꯤ ꯑꯁꯦꯡꯕ ꯑꯣꯏꯕꯅꯤꯅ, ꯚꯥꯏ, ꯁꯍꯥꯕꯤ ꯑꯃꯒꯤ ꯃꯇꯥꯡꯗ ꯈꯤꯂꯥꯐ ꯑꯣꯏꯕ ꯋꯥ ꯍꯥꯏꯔꯒꯗꯤ ꯑꯩꯈꯣꯏꯁꯤ ꯃꯨꯁꯜꯃꯥꯟ ꯑꯁꯦꯡꯕ ꯅꯠꯇꯦꯅ ꯈꯜꯂꯒꯅꯦꯕ ꯂꯣꯏꯅꯃꯛ ꯂꯩꯔꯤꯕꯁꯤ꯫ ꯍꯖꯔꯠ ꯑꯃꯤꯔꯦ ꯃꯨꯑꯥꯋꯤꯌꯥꯗ ꯀꯔꯤꯒꯨꯝꯕ ꯄꯣꯠꯁꯛ ꯑꯃ ꯐꯥꯎꯕ ꯍꯥꯏꯕ ꯌꯥꯗꯦ꯫ ꯖꯣ ꯍꯥꯏꯔꯛꯏꯕ ꯃꯤꯁꯛꯁꯤꯡꯗꯨ ꯃꯨꯁꯜꯃꯥꯟ ꯑꯁꯦꯡꯕ ꯅꯠꯇꯦꯅꯅꯦꯕ ꯍꯧꯖꯤꯛꯁꯨ ꯂꯥꯎꯊꯣꯛꯏꯕꯁꯤ꯫ ꯁꯤꯒꯤꯁꯤ ꯍꯧꯖꯤꯛ ꯀꯟꯅꯅꯦꯕ ꯆꯠꯅꯔꯤꯕꯁꯤ꯫ ꯑꯗꯨꯕꯨ ꯑꯩꯅ ꯍꯥꯏꯅꯤꯡꯉꯤꯕꯁꯤ, ꯍꯖꯔꯠ ꯍꯨꯁꯦꯟ ꯔꯗꯤꯌꯜꯂꯥꯍꯨ ꯇꯥꯂꯥ ꯑꯟꯍꯨ ꯁꯍꯤꯗ ꯑꯣꯏꯔꯤꯕꯁꯤ ꯌꯖꯤꯗꯀꯤ ꯍꯨꯀꯨꯃꯠꯇꯅꯦꯕ꯫ ꯍꯖꯔꯠ ꯑꯃꯤꯔꯦ ꯃꯨꯑꯥꯋꯤꯌꯥ ꯗꯨꯅꯤꯌꯥꯗꯒꯤ ꯔꯨꯈꯁꯠ ꯑꯣꯏꯈ꯭ꯔꯕ ꯃꯇꯨꯡꯗꯨꯗ ꯌꯖꯤꯗꯁꯤ ꯍꯨꯀꯨꯃꯠ ꯄꯥꯏꯔꯛꯑꯕ ꯃꯇꯨꯡꯁꯤ, ꯁꯤꯒꯤꯁꯤꯗ ꯌꯖꯤꯗꯅ ꯃꯐꯝ ꯈꯨꯗꯤꯡꯃꯛꯇꯅꯦꯕ ꯂꯥꯎꯊꯣꯛꯏꯕꯁꯤ, ꯚꯥꯏ, ꯑꯩꯒꯤ ꯈꯤꯂꯥꯐꯠꯇ ꯕꯦꯠ ꯇꯧꯒꯗꯕꯅꯦꯕ꯫ ꯕꯦꯠ ꯇꯧꯗꯕ ꯃꯤꯁꯛꯁꯤꯡꯗꯨ ꯐꯥꯔꯒ ꯄꯣꯔꯛꯎ ꯅꯠꯇ꯭ꯔꯒꯅ ꯁꯍꯤꯗ ꯇꯧꯑꯅ꯫ ꯑꯗꯨꯒꯤ ꯃꯇꯨꯡ, ꯃꯇꯝ ꯑꯗꯨꯗ ꯀꯨꯐꯥ ꯍꯥꯏꯔꯤꯕ ꯃꯐꯝ ꯑꯁꯤꯗ ꯒꯣꯚꯔꯅꯔ ꯑꯣꯏꯔꯒ ꯂꯩꯔꯤꯕꯁꯤ, ꯚꯥꯏ, ꯅꯣꯃꯥꯟ ꯏꯕꯅꯦ ꯕꯁꯤꯔ, ꯁꯍꯥꯕꯤ ꯑꯃꯅꯤ, ꯌꯥꯝꯅ ꯃꯇꯤꯛ ꯃꯒꯨꯟ ꯂꯩꯕ ꯁꯍꯥꯕꯤ ꯑꯃꯅꯦꯕ꯫ ꯃꯍꯥꯛꯅ ꯒꯣꯚꯔꯅꯔ ꯑꯣꯏꯔꯦ꯫ ꯃꯍꯥꯛꯅ ꯒꯣꯚꯔꯅꯔ ꯑꯣꯏꯕꯁꯤꯗ ꯃꯍꯥꯛꯀꯤ ꯃꯐꯝꯁꯤꯗꯒꯤ ꯍꯖꯔꯠ ꯏꯃꯥꯝ ꯍꯨꯁꯦꯟꯁꯤꯗ ꯆꯤꯊꯤ ꯊꯥꯔꯛꯏꯕꯁꯤ ꯆꯤꯊꯤ 13,000 ꯍꯦꯜꯂꯦ ꯍꯥꯏꯌꯦꯕ꯫ ꯕꯜꯀꯦ ꯔꯤꯋꯥꯌꯠ ꯈꯔꯗꯗꯤ 3,000 ꯈꯛꯇꯅꯦꯅ ꯍꯥꯏꯔꯤ꯫ ꯑꯗꯨꯕꯨ ꯃꯌꯥꯝ ꯑꯃ, ꯃꯤ ꯀꯌꯥꯅ ꯍꯖꯔꯠ ꯏꯃꯥꯝ ꯍꯨꯁꯦꯟꯗ ꯆꯤꯊꯤ ꯊꯥꯔꯛꯈ꯭ꯔꯦꯕ, "ꯅꯪ ꯑꯗꯨꯒꯨꯝꯂꯕ ꯌꯖꯤꯗꯀꯤ ꯈꯤꯂꯥꯐꯇ ꯂꯩꯕꯅꯤ, ꯌꯖꯤꯗꯇ ꯕꯦꯠ ꯇꯧꯗ꯭ꯔꯕꯅꯤꯅ ꯀꯨꯐꯥꯗ ꯂꯥꯛꯑꯣ, ꯀꯨꯐꯥꯗ ꯂꯥꯛꯑꯕ ꯃꯇꯨꯡꯁꯤꯗ ꯑꯩꯈꯣꯏ ꯂꯣꯏꯅꯃꯛ ꯅꯍꯥꯛꯉꯣꯟꯗ ꯕꯦꯠ ꯇꯧꯒꯅꯤ, ꯅꯍꯥꯛꯀꯤ ꯃꯇꯨꯡ ꯏꯟꯒꯅꯤ, ꯅꯍꯥꯛ ꯍꯨꯀꯨꯃꯠ ꯄꯥꯏꯔꯨ ꯂꯥꯎ, ꯅꯍꯥꯛꯁꯦ ꯈꯤꯂꯥꯐꯠ ꯑꯣꯏꯔꯨ ꯂꯥꯎ" ꯍꯥꯏꯕꯁꯦ ꯀꯨꯐꯥ ꯀꯥꯡꯕꯨꯁꯤꯡꯁꯤꯅ ꯆꯤꯊꯤꯁꯤ ꯊꯥꯔꯛꯏꯕꯅꯦꯕ꯫ ꯑꯗꯨꯕꯨ ꯁꯍꯥꯕꯤ ꯈꯔꯅꯗꯤ ꯊꯤꯡꯉꯦꯕ, "ꯅꯪ ꯇꯧꯒꯅꯨ, ꯆꯠꯀꯅꯨ꯫" ꯀꯔꯤ ꯃꯔꯝꯒꯤꯅꯣ ꯍꯥꯏꯕ ꯃꯇꯝꯗ, ꯀꯨꯐꯥꯗ ꯂꯩꯔꯤꯕ ꯃꯤꯁꯛꯁꯤꯡꯁꯦ ꯑꯆꯨꯝꯕ ꯃꯤꯁꯛ ꯅꯠꯇꯦ, ꯃꯈꯣꯏꯁꯦ ꯋꯥꯗꯥ ꯈꯤꯂꯥꯐꯤ ꯇꯧꯕ ꯃꯤꯁꯛ ꯉꯥꯛꯇꯅꯤ, ꯑꯗꯨꯅ ꯅꯪ ꯆꯠꯀꯅꯨ ꯍꯥꯏꯕꯅꯦꯕ꯫ ꯑꯗꯨꯕꯨ ꯁꯣꯝꯂꯣꯝꯗꯗꯤ ꯆꯤꯊꯤ ꯀꯌꯥ ꯊꯥꯔꯛꯑꯕ, ꯊꯥꯔꯛꯑꯕ ꯃꯇꯨꯡꯗꯨꯗ ꯍꯖꯔꯠ ꯏꯃꯥꯝ ꯍꯨꯁꯦꯟ ꯔꯗꯤꯌꯜꯂꯥꯍꯨ ꯇꯥꯂꯥ ꯑꯟꯍꯨꯁꯤꯅ ꯃꯍꯥꯛꯀꯤ ꯃꯇꯣꯟꯒꯤ ꯃꯆꯥꯅꯨꯄꯥ ꯚꯥꯏ ꯃꯨꯁꯂꯤꯝ ꯕꯤꯟ ꯑꯀꯤꯜ ꯔꯗꯤꯌꯜꯂꯥꯍꯨ ꯇꯥꯂꯥ ꯑꯟꯍꯨꯁꯤ ꯊꯥꯕꯅꯦꯕ꯫ "ꯚꯥꯏ, ꯍꯥꯂꯥꯠ ꯌꯦꯡꯉꯨ ꯎꯆꯧꯑꯅ ꯀꯨꯐꯥꯗ꯫" ꯀꯨꯐꯥꯗ ꯆꯠꯂꯕ ꯃꯇꯨꯡꯗ ꯏꯃꯥꯝ ꯍꯨꯁꯦꯟꯒꯤ ꯚꯥꯏ ꯃꯤꯡꯗ ꯕꯦꯠ ꯂꯧꯔꯤꯕꯁꯤ ꯃꯤ 13,000, ꯕꯜꯀꯤ ꯔꯤꯋꯥꯌꯠ ꯑꯃꯒꯤ ꯃꯇꯨꯡ ꯏꯟꯅꯗꯤ ꯃꯤ 40,000ꯁꯤꯅ ꯕꯦꯠ ꯇꯧꯈ꯭ꯔꯕꯅꯦꯕ ꯀꯨꯐꯥꯗ ꯂꯥꯛꯅꯉꯥꯏꯗꯃꯛꯇ꯫ ꯃꯨꯁꯂꯤꯝ ꯏꯕꯅꯦ ꯑꯀꯤꯜꯁꯤꯅ ꯆꯤꯊꯤ ꯊꯥꯔꯛꯏ ꯏꯃꯥꯝ ꯍꯨꯁꯦꯟꯗ, "ꯅꯍꯥꯛ ꯂꯥꯛꯑꯣ, ꯀꯨꯐꯥꯒꯤ ꯃꯥꯏꯀꯩꯗ ꯂꯥꯛꯄ ꯌꯥꯔꯅꯤ" ꯁꯤꯅꯦꯕ꯫ ꯀꯔꯤꯒꯤꯅꯣ ꯍꯥꯏꯕ ꯃꯇꯝꯗ ꯁꯤꯒꯤ ꯍꯥꯂꯥꯠꯁꯤꯡꯁꯦ ꯂꯣꯏꯅꯃꯛ ꯆꯨꯝꯃꯦ ꯁꯤꯅꯦꯕ꯫ ꯁꯤꯒꯤꯁꯤ ꯇꯥꯕ ꯃꯇꯝꯗ ꯉꯁꯥꯏꯒꯤ ꯌꯖꯤꯗ ꯍꯥꯏꯔꯤꯕ ꯃꯤꯁꯛ ꯑꯗꯨ, ꯑꯗꯨꯅ ꯀꯨꯐꯥꯗꯅꯦꯕ ꯊꯥꯔꯛꯏꯕꯁꯤ꯫ ꯃꯥꯒꯤ ꯋꯖꯤꯔ ꯑꯃ, ꯀꯔꯝꯕ ꯋꯖꯤꯔ? ꯚꯥꯏ, ꯑꯩꯈꯣꯏ ꯎꯕꯩꯗꯨꯜꯂꯥ ꯏꯕꯅꯤ ꯖꯤꯌꯥꯗ, ꯈ꯭ꯋꯥꯏꯗꯒꯤ ꯁꯥꯊꯤꯕ ꯖꯨꯜꯃ ꯇꯧꯕ ꯃꯤꯁꯛꯁꯤ, ꯉꯁꯥꯏꯒꯤ ꯅꯣꯃꯥꯟ ꯏꯕꯅꯦ ꯕꯁꯤꯔꯗꯨ ꯈꯤꯂꯥꯐꯠ ꯂꯧꯊꯣꯛꯈ꯭ꯔꯦ, ꯑꯁꯦꯡꯕ ꯃꯨꯁꯜꯃꯥꯟꯗꯨ, ꯑꯁꯦꯡꯕ ꯁꯍꯥꯕꯤ ꯑꯗꯨ꯫ ꯑꯗꯨꯒ ꯎꯕꯩꯗꯨꯜꯂꯥ ꯏꯕꯅꯤ ꯖꯤꯌꯥꯗ, ꯏꯕꯅꯤ ꯖꯤꯌꯥꯗꯁꯤ ꯋꯖꯤꯔ ꯍꯥꯞꯆꯤꯟꯕꯅꯦꯕ, ꯒꯣꯚꯔꯅꯔ ꯑꯣꯏꯅ ꯍꯥꯞꯆꯤꯟꯕꯅꯦꯕ ꯀꯨꯐꯥꯒꯤ꯫ ꯑꯗꯨꯒꯤ ꯃꯇꯨꯡ ꯑꯗꯨꯗ ꯃꯍꯥꯛꯅ ꯂꯣꯏꯅꯃꯛ ꯖꯥꯏꯖꯥ ꯂꯧꯔꯦ꯫ ꯖꯥꯏꯖꯥ ꯂꯧꯔ ꯃꯇꯨꯡꯗ ꯚꯥꯏ ꯌꯖꯤꯗꯀꯤ ꯈꯤꯂꯥꯐ, ꯃꯍꯥꯛꯅ ꯏꯃꯥꯝ ꯍꯨꯁꯦꯟꯒꯤ ꯚꯥꯏ ꯈꯤꯂꯥꯐꯠꯀꯤ ꯕꯦꯠ ꯇꯧꯔꯤ, ꯃꯤ 40,000 ꯍꯦꯟꯅ ꯕꯦꯠ ꯇꯧꯈ꯭ꯔꯦ ꯍꯥꯏꯕ ꯃꯇꯝꯁꯤꯗ ꯃꯍꯥꯛꯅ ꯆꯥꯜ ꯇꯧꯔꯦ꯫ ꯑꯗꯨꯒꯨꯝꯂꯕ ꯖꯥꯁꯨꯁ ꯀꯌꯥꯁꯨ ꯊꯥꯗꯣꯛꯈ꯭ꯔꯦ꯫ ꯖꯥꯁꯨꯁꯁꯤꯡꯁꯤꯗ ꯄꯩꯁꯥ ꯀꯌꯥꯁꯨ ꯄꯤꯈ꯭ꯔꯦ꯫ ꯈꯨꯡꯒꯪ ꯈꯨꯡꯒꯪꯁꯤꯡꯗꯨꯒꯤ ꯃꯤꯁꯤꯡꯁꯦ ꯂꯣꯏꯅꯃꯛ ꯀꯧꯁꯤꯜꯂꯦ, ꯑꯆꯧꯕꯁꯤꯡꯗꯨ ꯄꯩꯁꯥ ꯄꯤꯕ ꯌꯥꯕ ꯄꯩꯁꯥ ꯄꯤꯈ꯭ꯔꯦ꯫ ꯑꯗꯨꯒ ꯍꯥꯏꯔꯤꯕꯁꯤ, "ꯌꯦꯡꯉꯣ, ꯑꯩꯒꯤ ꯑꯗꯨꯒꯨꯝꯂꯕ ꯑꯩꯉꯣꯟꯗ ꯕꯦꯠ ꯇꯧꯒꯗꯕꯅꯤ, ꯌꯖꯤꯗꯀꯤ ꯃꯤꯡꯗ ꯕꯦꯠ ꯇꯧꯒꯗꯕꯅꯤ, ꯑꯗꯨꯒ ꯀꯔꯤꯒꯨꯝꯕ ꯏꯟꯗꯕ ꯇꯥꯔꯕ, ꯑꯗꯨ ꯑꯣꯏ ꯇꯥꯔꯒꯗꯤ ꯁꯤꯒꯤ ꯊꯥꯡꯁꯥꯡꯁꯤꯅ ꯂꯣꯏꯅꯃꯛ ꯀꯛꯊꯠꯀꯗꯕꯅꯤ, ꯏꯟꯕ ꯇꯥꯔꯒꯗꯤ ꯅꯈꯣꯏꯗꯁꯨ ꯑꯍꯦꯠ ꯄꯤꯒꯅꯤ, ꯑꯗꯨꯒꯨꯝꯂꯕ ꯍꯨꯀꯨꯃꯠ ꯄꯤꯒꯅꯤ, ꯅꯈꯣꯏꯗꯁꯨ ꯄꯩꯁꯥ ꯅꯨꯡꯁꯥ ꯄꯤꯒꯅꯤꯅ" ꯄꯩꯁꯥ ꯑꯃꯁꯨꯡ ꯇꯥꯀꯠꯅ ꯃꯈꯣꯏꯗ ꯎꯍꯜꯂꯕ ꯃꯇꯨꯡꯗꯨꯗ ꯃꯤ 40,000 ꯍꯦꯟꯅ ꯏꯃꯥꯝ ꯍꯨꯁꯦꯟꯗ ꯕꯦꯠ ꯇꯧꯔꯝꯕ ꯃꯤꯁꯛꯁꯤꯡꯁꯦ ꯂꯣꯏꯅꯃꯛ ꯑꯣꯟꯊꯣꯛꯈ꯭ꯔꯒ ꯁꯨꯝꯅꯈꯛꯀꯤ ꯃꯨꯁꯂꯤꯝ ꯏꯕꯅꯦ ꯑꯀꯤꯜ ꯃꯇꯣꯝ ꯈꯛꯇ ꯉꯥꯏꯍꯧꯔꯦꯕ꯫ ꯑꯗꯨꯒꯤ ꯃꯇꯨꯡ ꯑꯗꯨꯗ ꯏꯕꯅꯦ ꯖꯤꯌꯥꯗꯁꯤꯅ ꯃꯨꯁꯂꯤꯝ ꯕꯤꯟ ꯑꯀꯤꯜꯁꯤ ꯐꯥꯖꯤꯜꯂꯦ, ꯁꯍꯤꯗ ꯇꯧꯈ꯭ꯔꯦ꯫ ꯏꯃꯥꯝ ꯍꯨꯁꯦꯟꯗꯤ ꯁꯣꯝꯂꯣꯝꯗꯒꯤ ꯃꯛꯀꯥꯗꯒꯤ ꯊꯣꯛꯄ ꯍꯧꯔꯛꯈ꯭ꯔꯕꯅꯦꯕ, ꯀꯨꯐꯥꯒꯤ ꯃꯥꯏꯀꯩꯗꯅꯦ꯫ ꯊꯣꯛꯄ ꯍꯧꯔꯛꯑꯕ ꯃꯇꯨꯡꯗ ꯀꯔꯕꯂꯥꯒꯤ ꯃꯩꯗꯥꯟꯁꯤ ꯌꯧꯔꯛꯄ ꯀꯥꯟꯗ ꯈꯪꯉꯦ ꯀꯔꯤꯅ, ꯑꯣ, ꯑꯗꯨꯒꯨꯝꯂꯕ ꯀꯨꯐꯥ ꯋꯥꯂꯥꯁꯤꯡꯁꯤꯅ ꯀꯧꯔꯛꯈꯤꯕ ꯑꯩꯉꯣꯟꯗ, ꯀꯧꯔꯛꯈꯤꯕꯗꯨ ꯑꯔꯥꯟꯕ ꯑꯣꯏꯔꯝꯃꯦ꯫ ꯃꯈꯣꯏꯅ ꯋꯥꯗꯥ ꯇꯧꯈꯤꯕꯗꯨ ꯋꯥꯗꯥ ꯈꯤꯂꯥꯐꯤ ꯇꯧꯈ꯭ꯔꯦ꯫ ꯃꯈꯣꯏ ꯑꯃ ꯐꯥꯎꯕ ꯑꯩꯒꯤ ꯃꯇꯨꯡ ꯏꯅꯤꯡꯉꯥꯏ ꯂꯩꯇ꯭ꯔꯦ, ꯍꯥꯂꯠ ꯈꯔꯥꯕ ꯑꯣꯏꯔꯦ ꯍꯥꯏꯕ ꯃꯇꯝꯗꯨꯗꯅꯦꯕ ꯁꯤꯗ ꯏꯕꯅꯦ ꯖꯤꯌꯥꯗꯅ ꯏꯃꯥꯝ ꯍꯨꯁꯦꯟꯒꯤ ꯑꯗꯨꯒꯨꯝꯂꯕ ꯃꯈꯣꯏ 72 ꯈꯛ ꯂꯩꯕ ꯄꯔꯤꯋꯥꯔꯁꯤꯡꯗꯨ ꯂꯣꯏꯁꯤꯟꯒꯗꯕꯅꯦꯅ ꯏꯕꯅꯦ ꯖꯤꯌꯥꯗ ꯑꯃꯁꯨꯡ ꯑꯃꯔ ꯕꯤꯟ ꯁꯥꯗ ꯃꯈꯣꯏꯒꯤ ꯖꯃꯥꯠ ꯑꯃ, ꯑꯗꯨꯏꯗꯨꯒ ꯁꯤꯃꯔ, ꯁꯤꯅ ꯈ꯭ꯋꯥꯏꯗꯒꯤ ꯁꯥꯊꯤꯕ ꯁꯤꯃꯔ, ꯁꯤꯃꯔꯒꯤ ꯖꯃꯥꯠ ꯃꯈꯣꯏ ꯑꯍꯨꯝꯁꯤꯅ ꯃꯨꯍꯥꯁꯔꯥ ꯇꯧꯔꯦ꯫ ꯑꯗꯨꯒ ꯑꯗꯨ ꯏꯃꯥꯝ ꯍꯨꯁꯦꯟ ꯔꯗꯤꯌꯜꯂꯥꯍꯨ ꯇꯥꯂꯥ ꯑꯟꯍꯨꯁꯤꯕꯨ ꯀꯣꯏꯁꯤꯜꯂꯕ ꯃꯇꯨꯡꯗꯨꯗ ꯂꯣꯏꯁꯤꯟꯈꯤꯕꯅꯦꯕ, ꯁꯤꯒꯤꯁꯤꯗ ꯁꯍꯤꯗ ꯇꯧꯈꯤꯕꯅꯦꯕ꯫ ꯁꯤꯒꯤ ꯃꯇꯨꯡꯗꯒꯤꯅꯦꯕ ꯏꯟꯇꯔꯦꯁꯇꯤꯡ ꯑꯣꯏꯕ ꯋꯥꯔꯤꯁꯤ꯫ ꯏꯃꯥꯝ ꯍꯨꯁꯦꯟ ꯁꯍꯤꯗ ꯇꯧꯈ꯭ꯔꯕ ꯃꯇꯨꯡꯗꯨꯗ ꯍꯨꯀꯨꯃꯠ ꯌꯖꯤꯗꯀꯤ ꯂꯩꯔꯤꯕꯁꯤ ꯆꯍꯤ 4 ꯈꯛꯇꯅꯤ꯫ ꯆꯍꯤ 4ꯁꯤꯒꯤ ꯃꯅꯨꯡꯗ ꯏꯃꯥꯝ ꯍꯨꯁꯦꯟꯕꯨ ꯁꯍꯤꯗ ꯇꯧꯈ꯭ꯔꯤꯕ ꯃꯤꯁꯛꯁꯤꯡꯗꯨꯒꯤ ꯕꯗꯂꯥ ꯂꯧꯗꯕꯗꯒꯤꯗꯤ ꯚꯥꯏ, ꯑꯜꯂꯥꯍꯒꯤ ꯃꯥꯏꯀꯩꯗꯒꯤ ꯑꯆꯧ ꯑꯆꯧꯕ ꯑꯖꯥꯕ ꯂꯥꯛꯑꯒ ꯏꯃꯥꯝ ꯍꯨꯁꯦꯟꯒ ꯆꯦꯟꯅꯕ ꯃꯤꯁꯛꯁꯤꯡꯗꯨ ꯂꯣꯏꯅꯃꯛ ꯁꯍꯤꯗ ꯇꯧꯈꯤꯕꯒꯤ ꯋꯥꯔꯤꯗꯨꯁꯨ ꯌꯥꯝꯅ ꯏꯟꯇꯔꯦꯁꯇꯤꯡ ꯑꯣꯏꯕ ꯋꯥꯔꯤꯅꯤ꯫ ꯚꯥꯏ, ꯃꯇꯝ ꯇꯦꯜꯂꯦ, ꯑꯗꯣ ꯃꯤ 10ꯃꯨꯛ ꯁꯨꯔꯦ ꯃꯈꯨꯠ ꯊꯥꯡꯒꯠꯂꯛꯏꯁꯤ, ꯃꯤ 10ꯃꯨꯛ ꯁꯨꯔꯦ ꯃꯈꯨꯠ ꯊꯥꯡꯒꯠꯂꯛꯏꯁꯤ꯫ ꯑꯗꯨꯅ ꯚꯥꯏ, ꯑꯩꯗꯤ ꯂꯣꯏꯁꯤꯟꯒꯦꯅ ꯈꯟꯕꯅꯦꯕ, ꯉꯝꯃꯔꯣꯏ ꯁꯨꯡꯉꯝ ꯂꯣꯏꯁꯤꯟꯕ꯫ ꯑꯗꯨꯅ ꯃꯊꯪꯒꯤ ꯖꯨꯃꯥꯗ ꯉꯟꯅ ꯂꯥꯛꯎ꯫ ꯑꯗꯨꯒ ꯁꯤꯒꯨꯝꯕ ꯋꯥꯔꯤ, ꯏꯁꯂꯥꯃꯤꯛꯀꯤ ꯖꯣ ꯈꯪꯗꯕ ꯌꯥꯗ꯭ꯔꯕ ꯋꯥꯔꯤꯁꯦ, ꯍꯧꯖꯤꯛ ꯃꯨꯍꯔꯝꯒꯤ ꯃꯍꯤꯅꯥ 18ꯕ ꯅꯨꯃꯤꯠꯁꯤꯗ ꯏꯃꯥꯝ ꯍꯨꯁꯦꯟ ꯁꯍꯤꯗ ꯇꯧꯈꯤꯕꯒꯤ ꯑꯩꯗꯤ ꯈꯪꯍꯟꯒꯦꯅ ꯍꯥꯏꯕꯩ ꯋꯥꯅꯤ꯫ ꯏꯅꯔꯖꯤ ꯇꯤꯡꯉꯤꯃꯤ, ꯑꯩꯈꯣꯏꯁꯨ ꯋꯥ ꯂꯣꯟꯕ ꯃꯇꯝꯗ ꯋꯥꯔꯤꯃꯤ, ꯅꯨꯡꯉꯥꯏꯔꯨꯕ ꯅꯠꯇꯦ, ꯑꯗꯨꯕꯨ ꯈꯪꯖꯁꯅꯣꯅ ꯇꯧꯕꯒꯤ ꯋꯥꯅꯤ꯫ ꯃꯊꯪꯒꯤꯗ ꯇꯝꯃꯤꯟꯅꯁꯦ ꯍꯥꯏꯇꯥꯔꯒꯗꯤ ꯏꯟꯁꯥꯜꯂꯥꯍ ꯈꯔ ꯉꯟꯅ ꯂꯥꯛꯃꯤꯟꯅꯁꯦ ꯍꯥꯏꯈ꯭ꯔꯤꯕ ꯈꯔꯁꯤꯗ ꯑꯃꯜ ꯇꯧ꯫